ꯉꯁꯤꯁꯨ ꯃꯍꯧꯁꯥꯒꯨꯝꯅ ꯁꯅꯥ ꯂꯩꯕꯥꯛ ꯁ꯭ꯇꯣꯔꯤ ꯀꯂꯦꯛꯁꯟꯅ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯃꯥꯟꯅꯕꯤꯒꯤ ꯅꯨꯄꯥꯗ ꯅꯝꯗꯅ ꯑꯇꯣꯝꯕꯤ ꯑꯣꯏꯁꯟꯕ ꯊꯣꯏꯕꯤ꯫ ꯋꯥꯔꯤ ꯑꯁꯤꯕꯨ ꯏꯕꯤꯔꯛꯄꯅ ꯑꯦꯝ.ꯀꯦ. ꯈꯨꯃꯟ꯫ ꯊꯣꯏꯕꯤꯅ, "ꯊꯕꯥ! ꯍꯣ ꯊꯕꯥ! ꯇꯥꯕ꯭ꯔꯣ ꯅꯪꯕꯣ? ꯃꯄꯥꯟꯗ ꯑꯝꯇ ꯊꯣꯛꯂꯛꯑꯣꯕ!" ꯊꯕꯥ ꯃꯄꯥꯟꯗ ꯊꯣꯏꯕꯤꯅ ꯀꯟꯅ ꯀꯟꯅ ꯀꯧꯔꯤꯕ ꯑꯗꯨ ꯇꯥꯔꯗꯨꯅ ꯃꯄꯥꯟꯗ ꯊꯣꯛꯂꯛꯑꯒ ꯍꯪꯂꯛꯏ, "ꯀꯩꯗꯧꯔꯒꯦ ꯍꯤꯡꯆꯥꯕꯤ ꯅꯪꯅ ꯑꯗꯨ ꯀꯟꯅ ꯀꯟꯅ ꯀꯧꯔꯤꯗꯨꯕꯣ?" "ꯊꯕꯥ, ꯍꯣꯔꯦꯟꯗꯤ ꯈꯨꯟꯒꯤ ꯂꯥꯏ ꯍꯔꯥꯎꯕ ꯌꯦꯡꯕ ꯆꯠꯂꯨꯁꯦ꯫ ꯅꯨꯄꯥ ꯃꯁꯛ ꯐꯖꯕ ꯌꯥꯎꯕ꯭ꯔꯥ ꯌꯦꯡꯁꯦꯕ꯫" "ꯑꯦ, ꯑꯗꯨꯒꯤꯔꯣ ꯅꯪꯅ ꯂꯥꯛ ꯂꯥꯛꯇꯅ ꯀꯧꯔꯤꯁꯦ? ꯑꯗꯣ ꯑꯩꯗꯤ ꯕꯤꯠ ꯌꯥꯝ ꯂꯩꯇꯦꯗ, ꯆꯠꯄꯁꯨ ꯇꯜꯂꯦ꯫" "ꯌꯥꯔꯦ ꯌꯥꯔꯦ, ꯆꯠꯇꯕ ꯌꯥꯔꯣꯏꯀꯣ ꯍꯥꯏꯔꯤꯁꯤꯅꯤ ꯑꯩꯗꯤ, ꯌꯥꯔꯣꯏ ꯍꯥꯏꯁꯤꯅꯤꯀꯣ꯫" ꯑꯁꯨꯝꯅ ꯊꯣꯏꯕꯤꯗꯤ ꯏꯔꯥꯡ ꯈꯔ ꯌꯥꯎꯖꯩ꯫ ꯑꯗꯨꯕꯨ ꯊꯕꯥꯗꯤ ꯍꯔꯥꯎ ꯀꯨꯝꯍꯩ ꯀꯌꯥ ꯌꯥꯎꯒꯟꯗꯦ꯫ ꯑꯗꯨꯕꯨ ꯊꯕꯥ ꯃꯃꯥꯟꯅꯕꯤ ꯂꯨꯅ ꯇꯤꯟꯅꯕꯤ ꯊꯣꯏꯕꯤꯅ ꯍꯥꯏꯔꯕꯗꯤ ꯑꯗꯨꯝ ꯌꯥꯈꯤ꯫ ꯊꯣꯏꯕꯤꯗꯨ ꯊꯕꯥꯅ ꯇꯨꯃꯤꯟꯅ ꯈꯜꯂꯤꯕꯗꯨ ꯌꯦꯡꯂꯒ ꯍꯥꯏꯔꯛꯏ, "ꯑꯩꯗꯤ ꯈꯪꯗꯦꯀꯣ, ꯍꯣꯔꯦꯟ ꯑꯩ ꯍꯧꯕ ꯂꯥꯛꯇꯣꯏꯅꯤ꯫ ꯉꯟꯇꯥꯅ ꯂꯣꯏꯁꯤꯜꯂꯝꯃꯨꯀꯣ, ꯑꯩ ꯆꯠꯂꯦ꯫" ꯁꯤ ꯍꯥꯏꯔꯝꯗꯨꯅ ꯊꯣꯏꯕꯤꯁꯨ ꯆꯠꯈꯤ꯫ ꯊꯕꯥ ꯀꯔꯤꯃꯠꯇ ꯍꯥꯏꯕ ꯉꯝꯍꯧꯗꯅ ꯂꯩꯍꯧꯔꯤ꯫ ꯊꯕꯥ ꯑꯃꯗꯤ ꯊꯣꯏꯕꯤ ꯄꯤꯛꯂꯤꯉꯩꯗꯒꯤ ꯇꯤꯟꯅꯔꯛꯄꯅꯤ꯫ ꯑꯃꯅ ꯑꯃꯒꯤ ꯊꯃꯣꯏ ꯃꯁꯛ ꯃꯨꯟꯅ ꯈꯪꯏ꯫ ꯊꯕꯥꯗꯤ ꯏꯔꯥꯡ ꯌꯥꯎꯗꯕꯤ ꯅꯨꯄꯤꯅꯤ꯫ ꯊꯣꯏꯕꯤꯗꯤ ꯀꯣꯏꯕ ꯂꯥꯡꯕ ꯌꯥꯝꯅ ꯄꯥꯝꯃꯤ꯫ ꯃꯆꯥꯅꯨꯄꯤ ꯊꯕꯥꯅ ꯇꯨꯃꯤꯟꯅ ꯐꯝꯗꯨꯅ ꯂꯩꯔꯝꯕ ꯑꯗꯨꯗ ꯄꯨꯔꯅꯤꯃꯥꯅ, "ꯍꯩ, ꯀꯩꯗꯧꯔꯕꯒꯦꯅꯦ? ꯅꯪꯅ ꯇꯨꯃꯤꯟ ꯅꯊꯟꯇ ꯐꯝꯂꯤꯕꯗꯨꯕꯣ? ꯆꯥꯛꯀ ꯊꯣꯡꯂꯕ꯭ꯔꯥ ꯅꯪꯕꯣ?" ꯄꯨꯔꯅꯤꯃꯥ ꯊꯕꯥꯒꯤ ꯃꯃꯥꯅꯤ꯫ ꯃꯄꯥꯗꯤ ꯂꯩꯈꯤꯗ꯭ꯔꯦ꯫ ꯃꯃꯥꯅ ꯆꯥꯎꯅꯕ ꯌꯣꯛꯂꯛꯄꯅꯤ꯫ ꯊꯕꯥ ꯃꯃꯥꯅ ꯀꯧꯗꯨꯅ ꯍꯥꯏꯔꯛꯏꯕ ꯑꯗꯨ ꯇꯥꯔꯒ ꯈꯨꯝꯂꯛꯏ, "ꯏꯃꯥ, ꯀꯩ ꯍꯥꯏꯕꯅꯣ? ꯑꯩ ꯇꯥꯍꯧꯗ꯭ꯔꯦ꯫" ꯃꯆꯥꯒꯤ ꯒ꯭ꯌꯥꯟ ꯉꯥꯎꯅ ꯈꯨꯝꯂꯛꯏꯕ ꯃꯇꯧꯗꯨꯗ ꯍꯪꯂꯛꯏ, "ꯍꯥꯏ, ꯀꯩꯗꯧꯔꯕꯒꯦ? ꯅꯪꯅ ꯇꯨꯃꯤꯟꯅ ꯐꯝꯗꯨꯅ ꯂꯩꯔꯝꯃꯤꯗꯨꯕꯣ?" "ꯀꯩꯁꯨ ꯇꯧꯗꯦꯗ ꯏꯃꯥ, ꯁꯨꯝ ꯐꯝꯂꯝꯕꯅꯦ꯫ ꯑꯗꯣ ꯏꯃꯥ, ꯑꯩ ꯀꯩꯅꯣꯝꯇ ꯍꯥꯏꯒꯦ꯫" "ꯀꯩꯅꯣ ꯍꯥꯏꯌꯨꯅꯦ, ꯅꯪꯅ ꯍꯥꯏꯅꯤꯡꯕꯗꯣ ꯍꯦꯛꯇ꯫" ꯊꯕꯥ ꯃꯃꯥꯗ ꯌꯦꯡꯂꯗꯨꯅ ꯇꯞꯅ ꯍꯥꯏꯔꯛꯏ, "ꯏꯃꯥ, ꯑꯩ ꯍꯣꯔꯦꯟ ꯈꯨꯟꯒꯤ ꯂꯥꯏ ꯍꯔꯥꯎꯕ ꯌꯦꯡꯕ ꯆꯠꯂꯨꯒꯦ꯫" ꯃꯆꯥꯅ ꯍꯥꯏꯔꯛꯏꯕ ꯋꯥꯗꯨ ꯇꯥꯔꯒ ꯄꯨꯔꯅꯤꯃꯥ ꯑꯗꯨꯝ ꯈꯪꯏ꯫ ꯊꯣꯏꯕꯤꯅ ꯃꯆꯥꯕꯨ ꯍꯧꯔꯝꯒꯅꯤ ꯍꯥꯏꯕꯁꯦ ꯃꯆꯥꯗ ꯌꯦꯡꯗꯨꯅ ꯍꯥꯏꯔꯛꯏ, "ꯊꯣꯏꯕꯤ ꯂꯥꯛꯑꯝꯕ꯭ꯔꯣ ꯅꯪ ꯍꯧꯕ?" "ꯏꯃꯥꯒꯤ ꯊꯕꯥ, ꯅꯨꯄꯤꯅ ꯑꯃꯝ ꯑꯊꯦꯡꯗ ꯆꯠꯄꯁꯦ ꯏꯃꯥꯗꯤ ꯀꯌꯥꯗꯤ ꯄꯥꯝꯗꯕꯅꯤ꯫ ꯊꯣꯏꯕꯤꯁꯨ ꯏꯆꯥꯅꯤ, ꯅꯪꯁꯨ ꯏꯆꯥꯅꯤ꯫ ꯅꯣꯏ ꯉꯥꯎꯁꯤꯟꯅꯕ ꯌꯥꯗꯦꯀꯣ꯫" "ꯑꯍꯣꯏ ꯏꯃꯥ, ꯀꯩꯁꯨ ꯇꯧꯔꯣꯏ꯫ ꯅꯛꯄꯅꯤꯅ ꯉꯥꯛꯇꯪ ꯆꯠꯂꯨꯒꯦ꯫" "ꯍꯣꯏ, ꯍꯣꯏ, ꯐꯔꯦꯁꯦ, ꯆꯥꯛ ꯊꯣꯡꯉꯨ ꯂꯥꯛꯑꯣ꯫ ꯉꯥꯏꯍꯥꯛ ꯂꯩꯔꯕꯗꯤ ꯊꯣꯏꯕꯤꯗꯣ ꯍꯧꯕ ꯂꯥꯛꯑꯅꯤ꯫" ꯊꯕꯥꯁꯨ ꯍꯣꯏꯗꯃꯛ ꯍꯥꯏꯔꯝꯂꯒ ꯆꯥꯛ ꯊꯣꯡꯕ ꯆꯪꯈꯤ꯫ ꯁꯣꯝꯗ ꯊꯣꯏꯕꯤꯗꯤ ꯗ꯭ꯔꯦꯁ ꯀꯔꯝꯕ ꯁꯦꯠꯁꯤꯒꯦ ꯍꯥꯏꯗꯨꯅ ꯈꯜꯂꯤ꯫ ꯊꯣꯏꯕꯤꯗꯤ ꯅꯨꯄꯥꯒꯤ ꯋꯥꯈꯜ ꯈꯔ ꯂꯩꯔꯝꯃꯤ, ꯑꯗꯨꯕꯨ ꯊꯕꯥꯗꯤ ꯑꯗꯨꯒꯨꯝꯕ ꯑꯃꯠꯇ ꯂꯩꯇꯦ꯫ ꯊꯣꯏꯕꯤ ꯃꯊꯟꯇ ꯁꯣꯜꯂꯤ꯫ "ꯑꯁ, ꯑꯩꯕꯨ ꯀꯔꯝꯕ ꯗ꯭ꯔꯦꯁ ꯁꯦꯠꯁꯤꯒꯦ? ꯀꯦꯁꯨ ꯀꯦꯗꯣꯏꯅꯤ꯫ ꯐꯅꯦꯛ ꯁꯦꯠꯂꯒꯦꯗ, ꯂꯥꯏ ꯍꯔꯥꯎꯕ ꯌꯦꯡꯕ ꯆꯠꯄꯕꯨ꯫" ꯁꯤ ꯍꯥꯏꯗꯨꯅ ꯊꯣꯏꯕꯤ ꯃꯃꯥꯏ ꯃꯃꯤꯠ ꯌꯦꯛꯁꯤꯟꯗꯨꯅ ꯐꯤ ꯑꯅꯥꯟꯕ ꯁꯦꯠꯇꯨꯅ ꯊꯕꯥꯕꯨ ꯍꯧꯕ ꯂꯥꯛꯏ꯫ ꯊꯣꯡꯒꯥꯟꯗꯒꯤ ꯍꯦꯛꯇ ꯂꯥꯎꯊꯔꯛꯏ, "ꯊꯕꯥ! ꯑꯣ, ꯊꯕꯥ! ꯂꯣꯏꯗ꯭ꯔꯤꯕꯣ ꯅꯪꯕꯨ ꯍꯧꯖꯤꯛ ꯐꯥꯎꯕ? ꯊꯦꯡꯉꯦ, ꯂꯥꯛꯑꯣ!" ꯊꯣꯏꯕꯤꯅ ꯀꯧꯔꯤꯕꯗꯨ ꯊꯕꯥꯁꯨ ꯇꯥꯔꯗꯨꯅ ꯈꯨꯝꯂꯛꯏ, "ꯊꯣꯏꯕꯤ, ꯆꯪꯉꯛꯑꯣ, ꯑꯩ ꯂꯣꯏꯗꯧꯔꯦ꯫ ꯑꯝꯇ ꯆꯪꯉꯛꯈꯣꯕ, ꯑꯗꯨꯋꯥꯏꯗ ꯂꯥꯎꯔꯒ ꯂꯩꯇ꯭ꯔꯁꯨ꯫ ꯂꯣꯏꯗ꯭ꯔꯤꯕꯣ ꯅꯪꯕꯨ ꯍꯧꯖꯤꯛꯐꯥꯎ? ꯊꯦꯡꯉꯦꯃꯤ, ꯍꯣꯔꯦꯟ ꯍꯜꯂꯛꯄ ꯊꯦꯡꯉꯅꯤ꯫" "ꯂꯣꯏꯔꯦ, ꯂꯣꯏꯔꯦ꯫ ꯏꯃꯥꯒꯤ ꯆꯥꯛ ꯊꯤꯕꯤꯔꯝꯕꯅꯦ꯫" "ꯀꯩꯅꯣ, ꯑꯗꯨꯃꯥꯏꯅ ꯂꯥꯛꯇꯣꯏꯔꯣ? ꯈꯔ ꯀꯦꯔꯛꯑꯣ꯫" "ꯑꯁ, ꯇꯜꯂꯤꯀꯣ, ꯀꯥꯔꯟ ꯇꯨꯔꯟ ꯉꯥꯡꯂꯛꯑꯅꯨ꯫ ꯅꯪ ꯀꯦꯔꯛꯑꯕ ꯅꯠꯇ꯭ꯔꯣ? ꯌꯥꯔꯦ꯫" ꯄꯨꯔꯅꯤꯃꯥꯁꯨ ꯆꯥꯛ ꯆꯥꯕ ꯊꯣꯛꯂꯛꯄꯗ ꯊꯣꯏꯕꯤ ꯂꯥꯛꯇꯨꯅ ꯂꯩꯔꯝꯕꯗꯨꯗ ꯌꯦꯡꯂꯗꯨꯅ, "ꯍꯩꯃꯥ, ꯊꯣꯏꯕꯤ, ꯏꯆꯥꯗꯤ ꯑꯣꯟꯊꯣꯛꯅ ꯀꯦꯅꯁꯨ ꯂꯥꯛꯏꯗ꯫ ꯐꯖꯔꯦ, ꯐꯖꯔꯦ꯫ ꯑꯩꯈꯣꯏꯒꯤ ꯑꯃꯁꯤꯗꯤ ꯀꯦꯕꯒ ꯍꯩꯄꯣꯟꯇꯦ ꯏꯕꯦꯝꯃ꯫" ꯊꯕꯥꯁꯨ ꯃꯃꯥꯅ ꯍꯥꯏꯔꯛꯏꯕꯗꯨ ꯇꯥꯔꯒ ꯁꯥꯎꯅ ꯍꯥꯏꯔꯛꯏ, "ꯏꯃꯥ, ꯌꯥꯔꯦ, ꯑꯝꯇ ꯆꯥꯛꯇꯨ ꯆꯥꯔꯣ꯫ ꯀꯦꯔꯒ ꯀꯩꯗꯧꯗꯣꯏꯅꯣ? ꯑꯩ ꯍꯩꯅꯗꯦ꯫" "ꯍꯣꯏ, ꯍꯣꯏ, ꯍꯩꯅꯔꯣꯏ ꯅꯪꯗꯤ꯫ ꯊꯣꯏꯕꯤ, ꯐꯖꯅ ꯆꯠꯃꯤꯟꯅꯧ, ꯉꯟꯅ ꯍꯜꯂꯛꯎꯀꯣ꯫" "ꯍꯣꯏ ꯏꯃꯥ, ꯍꯜꯂꯛꯀꯦ꯫" ꯁꯤ ꯍꯥꯏꯔꯝꯗꯨꯅ ꯑꯅꯤꯗꯨ ꯆꯠꯅꯕ ꯊꯣꯛꯂꯛꯏ꯫ ꯑꯅꯤꯗꯨ ꯋꯥꯔꯤ ꯁꯥ ꯁꯥꯗꯨꯅ ꯆꯠꯂꯤ꯫ ꯊꯣꯏꯕꯤꯅ ꯀꯥꯔꯟ ꯇꯥꯗꯨꯅ, "ꯊꯕꯥ, ꯍꯣꯔꯦꯟ ꯅꯨꯄꯥ ꯃꯁꯛ ꯐꯖꯕ ꯂꯥꯛꯄ꯭ꯔꯥ ꯌꯦꯡꯁꯤꯀꯣ, ꯃꯤꯠꯁꯤ ꯈꯠꯆꯤꯟꯒꯦꯕ꯫" "ꯅꯪꯁꯤꯗꯤꯕ, ꯍꯩꯅꯗꯦꯀꯣ꯫ ꯅꯨꯄꯥ ꯅꯍꯥꯒ ꯇꯧꯔꯛꯀꯅꯨ꯫ ꯏꯕꯥꯅꯤꯇꯪꯅꯤ ꯆꯠꯂꯤꯁꯦ꯫" "ꯀꯩꯗꯧꯏ ꯍꯥꯏꯒꯦ ꯑꯗꯨꯕꯣ? ꯑꯁꯨꯛ ꯅꯛꯏꯁꯤꯗꯤ꯫ ꯅꯨꯄꯥ ꯌꯦꯡꯗ꯭ꯔꯗꯤ ꯅꯌꯨꯝꯒ ꯄꯥꯜꯂꯔꯣꯏ ꯍꯥꯏꯕ꯭ꯔꯣ ꯅꯪꯕꯣ?" "ꯄꯥꯜꯂꯔꯣꯏꯁꯤꯔꯥ ꯍꯥꯏꯅ ꯈꯜꯂꯤꯅꯦ꯫ ꯏꯃꯥꯁꯨ ꯃꯊꯟꯇ ꯂꯩ꯫" "ꯌꯥꯔꯣꯏ ꯏꯕꯦꯝꯃ, ꯌꯥꯔꯣꯏꯀꯣ꯫ ꯏꯃꯥꯗꯤ ꯑꯍꯟ ꯑꯣꯏꯔꯦ꯫ ꯍꯌꯦꯡ ꯏꯃꯥ ꯂꯩꯇ꯭ꯔꯒ ꯀꯅꯥꯒ ꯂꯩꯍꯧꯅꯤ ꯅꯪ?" "ꯍꯣꯏꯁꯦ, ꯌꯥꯔꯦ, ꯂꯥꯛꯑꯣ, ꯆꯠꯁꯦ꯫ ꯍꯣꯔꯦꯟ ꯍꯟꯕ ꯊꯦꯡꯅꯦꯕ꯫" ꯑꯁꯤ ꯍꯥꯏꯗꯨꯅ ꯑꯅꯤꯗꯨ ꯂꯥꯏ ꯍꯔꯥꯎꯐꯝ ꯌꯧꯔꯛꯏ꯫ ꯂꯩꯔꯝꯂꯤꯕ ꯃꯤꯌꯥꯝꯗꯨ ꯎꯕꯗ ꯊꯣꯏꯕꯤꯅ, "ꯑꯁ, ꯀꯩꯅꯣ ꯃꯤꯌꯥꯝꯁꯤꯗꯤ? ꯖꯒꯣꯏ ꯌꯦꯡꯉꯨꯁꯦ, ꯑꯁꯣꯝꯗ ꯂꯥꯛꯑꯣ꯫" ꯆꯤꯡꯗꯨꯅ ꯄꯨꯔꯤ ꯊꯕꯥꯕꯨ ꯊꯣꯏꯕꯤꯅ ꯃꯈꯨꯠ ꯄꯥꯏꯗꯨꯅ ꯅꯨꯄꯥ ꯁꯥꯏꯠ ꯂꯩꯔꯤꯕ ꯑꯗꯨꯒ ꯊꯪꯅꯅ ꯐꯝꯃꯤ ꯃꯈꯣꯏ ꯑꯅꯤꯁꯨ꯫ ꯊꯕꯥꯗꯤ ꯖꯒꯣꯏ ꯑꯗꯨꯕꯨ ꯊꯋꯥꯏ ꯌꯥꯎꯅ ꯌꯦꯡꯂꯤ, ꯑꯗꯨꯕꯨ ꯊꯣꯏꯕꯤꯗꯤ ꯂꯩꯔꯤꯕ ꯅꯨꯄꯥ ꯃꯌꯥꯝꯗꯨꯗ ꯃꯁꯛ ꯈꯔ ꯐꯖꯕ ꯌꯦꯡꯉꯒ ꯃꯤꯠꯆꯤ ꯈꯠꯆꯤꯜꯂꯤ꯫ "ꯊꯣꯏꯕꯤ, ꯉꯥꯏꯍꯥꯛ ꯌꯦꯡꯂꯒ ꯆꯠꯂꯁꯤꯀꯣ꯫ ꯀꯨꯏꯅ ꯂꯩꯔꯔꯣꯏꯁꯤꯕ, ꯑꯩ ꯇꯜꯂꯦꯕ꯫" "ꯍꯣꯏꯕ, ꯅꯪꯅ ꯃꯔꯣꯜ ꯑꯃ ꯅꯨꯄꯥ ꯃꯁꯛ ꯐꯖꯕ ꯑꯝꯇ ꯈꯪꯅꯒꯦ ꯇꯧꯕꯁꯤꯗ ꯑꯩꯅ ꯀꯦꯔꯛꯏꯁꯦ ꯂꯣꯏꯅ ꯃꯃꯜ ꯃꯥꯡꯉꯅꯤ꯫ ꯑꯁ, ꯅꯪꯁꯤꯗꯤꯕ, ꯌꯥꯔꯦ꯫ ꯅꯨꯄꯥꯗ ꯍꯥꯏ, ꯇꯟꯗ꯭ꯔꯥ ꯈꯪꯗꯦ꯫" ꯑꯅꯤꯗꯨꯅ ꯀꯟꯅ ꯉꯥꯡꯅꯔꯤꯉꯩꯗꯨꯗ ꯅꯨꯄꯥ ꯑꯃ ꯆꯪꯂꯛꯇꯨꯅ ꯍꯥꯏꯔꯛꯏ, "ꯀꯩꯅꯣꯝꯇ ꯍꯥꯏꯒꯦꯕ꯫" ꯅꯨꯄꯤ ꯑꯅꯤꯗꯨꯁꯨ ꯌꯦꯡꯊꯣꯔꯛꯇꯨꯅ, "ꯀꯔꯤ ꯍꯥꯏꯕꯅꯣ ꯅꯪꯅ ꯑꯃꯨꯛ?" ꯅꯨꯄꯥꯗꯨ ꯑꯅꯤꯗꯨꯒꯤ ꯃꯅꯥꯛꯇ ꯆꯪꯂꯛꯑꯒ, "ꯃꯤꯆꯤ ꯈꯜꯂꯛꯈꯤꯕꯤ, ꯅꯪꯒꯤ ꯐꯣꯟ ꯅꯝꯕꯔ ꯑꯝꯇ ꯂꯧꯖꯒꯦꯕ꯫" ꯑꯅꯤꯗꯨ ꯐꯠ ꯌꯦꯡꯅꯩ꯫ ꯑꯗꯨꯒ ꯊꯣꯏꯕꯤꯗꯨ ꯃꯉꯣꯟꯗꯅꯤ ꯈꯪꯂꯗꯨꯅ ꯅꯨꯄꯥꯗꯨꯗ ꯃꯨꯟꯅ ꯌꯦꯡꯂꯒ ꯍꯥꯏꯔꯛꯏ, "ꯆꯠꯊꯣꯛꯍꯦ! ꯑꯃꯨꯛꯀ꯫ ꯆꯠꯊꯣꯛꯍꯦ ꯑꯥꯗ! ꯅꯪꯉꯣꯟꯗ ꯃꯤꯆꯤ ꯈꯠꯈꯤꯕ꯭ꯔꯣ ꯑꯩꯕꯣ?" "ꯅꯪꯅ ꯑꯁꯣꯝꯗ ꯃꯤꯆꯤ ꯈꯠꯂꯛꯄꯗꯣ ꯑꯩꯅ ꯎꯖꯕ꯫ ꯑꯗꯣ ꯅꯝꯕꯔ ꯑꯃꯨꯛꯇ꯫" "ꯍꯣꯏ ꯏꯕꯨꯡꯉꯣ, ꯅꯪꯅ ꯌꯦꯡꯅꯕ ꯈꯠꯄ ꯅꯠꯇꯤꯌꯦ꯫ ꯃꯁꯛ ꯐꯖꯕ ꯃꯌꯥꯝꯁꯤꯗ ꯈꯠꯆꯕꯅꯦ꯫" "ꯑꯗꯨ ꯑꯣꯏꯔꯁꯨ ꯑꯩꯅ ꯅꯨꯡꯁꯤ ꯊꯣꯛꯈ꯭ꯔꯦ꯫ ꯑꯗꯨꯅ ꯅꯝꯕꯔꯗꯣ ꯑꯃꯨꯛꯇ ꯄꯤꯕꯤꯌꯨ꯫" "ꯀꯩꯅꯣꯍꯦ? ꯆꯠꯂꯣ꯫ ꯅꯁꯛꯅꯦꯅ ꯃꯨꯁꯤꯛ ꯃꯨꯈꯩ꯫ ꯑꯩꯒꯤ ꯃꯦꯀꯞꯀꯁꯦ ꯂꯣꯏꯅ ꯃꯥꯡꯉꯦ꯫ ꯆꯠꯂꯣ꯫" ꯅꯨꯄꯥ ꯃꯁꯛ ꯐꯖꯕ ꯊꯤꯔꯒ ꯃꯩꯇꯥꯟ ꯃꯥꯟꯕ ꯑꯃꯅ ꯅꯝꯕꯔ ꯄꯤꯌꯨ ꯀꯥꯏꯅ ꯍꯥꯏꯔꯛꯄꯗꯨꯗ ꯊꯣꯏꯕꯤꯗꯤ ꯌꯥꯝꯅ ꯁꯥꯎꯔꯤ꯫ ꯊꯕꯥꯗꯤ ꯊꯣꯏꯕꯤꯒꯤ ꯃꯇꯧꯗꯨ ꯎꯔꯒ ꯅꯣꯛꯂꯤ ꯀꯟꯅ꯫ ꯅꯨꯄꯥꯗꯨꯁꯨ ꯊꯣꯏꯕꯤꯅ ꯅꯝꯕꯔ ꯄꯤꯌꯨ ꯌꯥꯗ꯭ꯔꯕ ꯑꯗꯨꯗꯗꯤ ꯁꯥꯎꯗꯨꯅ ꯆꯠꯈꯤꯔꯝꯃꯤ꯫ ꯊꯕꯥꯅ ꯅꯣꯛꯄꯗꯨ ꯎꯔꯒ ꯊꯣꯏꯕꯤꯅ, "ꯀꯔꯤ ꯆꯥꯒꯦ ꯅꯌꯥ ꯈꯤꯒꯠꯂꯤꯅꯣ ꯅꯪꯅ?" ꯁꯤ ꯍꯥꯏꯗꯨꯅ ꯑꯅꯤꯗꯨ ꯖꯒꯣꯏ ꯁꯥꯔꯤꯕꯗꯨ ꯐꯖꯅ ꯌꯦꯡꯂꯤ꯫ ꯑꯁꯣꯝꯗꯅ ꯊꯧꯉꯝꯕ ꯑꯅꯤꯁꯤꯗ ꯃꯃꯤꯠ ꯀꯨꯞꯇꯅ ꯌꯦꯡꯖꯔꯤ, ꯍꯥꯏꯔꯛꯏ ꯊꯣꯏꯕꯗ, "ꯚꯥꯏ ꯊꯣꯏꯕ, ꯑꯥꯗꯒꯤ ꯅꯨꯄꯤ ꯑꯅꯤꯈꯛ ꯅꯨꯄꯥ ꯁꯥꯏꯠꯀ ꯅꯛꯅꯅ ꯐꯝꯂꯤꯁꯤ ꯎꯕ꯭ꯔꯥ?" ꯊꯣꯏꯕꯁꯨ ꯊꯧꯉꯝꯕꯅ ꯍꯥꯏꯔꯤꯕꯗꯨ ꯃꯨꯟꯅ ꯌꯦꯡꯗꯨꯅ, "ꯎꯏꯌꯦ ꯚꯥꯏ, ꯑꯁꯤ ꯀꯩꯗꯧꯔꯒꯦ?" "ꯃꯁꯛꯇꯤ ꯐꯖꯩꯅꯦ꯫ ꯚꯥꯏ, ꯑꯅꯤꯁꯤꯒꯤ ꯃꯅꯨꯡꯗ ꯑꯄꯥꯝꯕ ꯑꯃꯗꯤ ꯌꯥꯎꯔꯦ, ꯀꯝꯗꯧꯅꯤ?" "ꯑꯦ, ꯀꯔꯝꯕꯅꯣ ꯍꯥꯏꯌꯨꯅꯦ꯫ ꯅꯪꯅꯕꯨ ꯄꯥꯝꯂꯗꯤ ꯍꯦꯛꯇ ꯍꯥꯏꯔꯨꯁꯤꯅꯦ꯫" "ꯌꯥꯏꯌꯦ ꯚꯥꯏ, ꯂꯥꯛꯑꯣ, ꯃꯅꯥꯛ ꯆꯪꯉꯨꯁꯤ꯫" ꯑꯁꯤ ꯍꯥꯏꯗꯨꯅ ꯅꯨꯄꯥ ꯑꯅꯤꯗꯣ ꯊꯕꯥ ꯍꯣꯏꯅ ꯂꯥꯛꯏꯕ ꯑꯗꯨꯗ ꯂꯥꯛꯂꯝꯃꯤ꯫ ꯊꯣꯏꯕꯤ ꯑꯃꯗꯤ ꯊꯕꯥꯅ ꯆꯠꯂꯁꯤ ꯍꯥꯏꯗꯨꯅ ꯊꯣꯛꯂꯛꯄꯒ ꯆꯞ ꯆꯥꯟꯅꯔꯗꯨꯅ ꯊꯦꯡꯅꯔꯦ꯫ ꯅꯨꯄꯤ ꯑꯅꯤꯗꯨꯅ ꯊꯣꯛꯂꯛꯄꯗꯨꯗ ꯊꯣꯏꯕꯅ, "ꯏꯆꯟ ꯑꯅꯤ, ꯑꯝꯇ ꯉꯥꯏꯕꯤꯈꯣꯕ, ꯀꯩꯅꯣꯝꯇ ꯍꯪꯖꯒꯦ꯫" ꯊꯣꯏꯕꯤ ꯑꯃꯗꯤ ꯊꯕꯥꯁꯨ ꯍꯥꯏꯔꯛꯏꯕꯗꯨꯗ ꯌꯦꯡꯉꯤ꯫ ꯑꯅꯤꯗꯨꯅ ꯌꯦꯡꯂꯛꯄꯗ ꯊꯧꯉꯝꯕꯕꯨ ꯎꯔꯦ꯫ ꯊꯣꯏꯕꯤꯅ ꯐꯠ ꯈꯨꯝꯂꯛꯏ, "ꯑꯩꯈꯣꯏꯕꯨ ꯑꯣꯏꯔꯕ꯭ꯔꯣ ꯇꯥꯃꯣ? ꯀꯔꯤ ꯍꯥꯏꯕꯤꯒꯦ ꯍꯥꯏꯕꯅꯣ?" ꯊꯣꯏꯕꯅ, "ꯏꯆꯟ ꯑꯅꯤꯒꯤ ꯃꯤꯡꯕꯨ ꯀꯔꯤ ꯀꯧꯒꯦ? ꯆꯨꯝꯅ ꯁꯨꯝ ꯈꯪꯅꯅꯤꯡꯕ꯫" ꯊꯣꯏꯕꯅ ꯍꯥꯏꯔꯛꯏꯕ ꯋꯥꯗꯨ ꯇꯥꯔꯒ ꯊꯣꯏꯕꯤꯗꯤ ꯍꯔꯥꯎꯅ ꯊꯧꯉꯝꯕꯗ ꯌꯦꯡꯗꯨꯅ, "ꯇꯥꯃꯣ, ꯑꯩꯒꯤꯅ ꯊꯣꯏꯕꯤ, ꯑꯗꯨꯒ ꯃꯥꯒꯤꯅ ꯊꯕꯥ ꯀꯧꯖꯩ꯫ ꯑꯗꯣ ꯇꯥꯃꯣ ꯍꯣꯏꯒꯤꯗꯤ?" ꯊꯣꯏꯕꯤꯅ ꯍꯥꯏꯔꯛꯏꯕ ꯃꯤꯡꯗꯨ ꯇꯥꯔꯒ ꯊꯧꯉꯝꯕ ꯃꯆꯤꯟꯗ ꯁꯣꯜꯂꯛꯏ, "ꯀꯔꯤ? ꯊꯕꯥ ꯍꯥꯏꯕ? ꯀꯔꯤ ꯃꯇꯧꯅꯣ ꯃꯁꯛ ꯑꯁꯨꯛ ꯌꯥꯝ ꯐꯖꯕꯁꯤꯕꯣ?" ꯊꯧꯉꯝꯕꯅ ꯃꯆꯤꯟꯗ ꯁꯣꯜꯂꯤꯕꯗꯨ ꯇꯥꯔꯗꯨꯅ ꯊꯣꯏꯕꯤꯅ ꯍꯪꯂꯛꯏ, "ꯀꯔꯤ ꯍꯥꯏꯕꯅꯣ ꯇꯥꯃꯣ? ꯃꯤꯡ ꯍꯪꯂꯒ ꯇꯨꯃꯤꯟꯅ ꯂꯩꯔꯤꯁꯤꯕꯣ?" "ꯑꯍꯥ, ꯀꯩ ꯍꯥꯏꯕꯅꯣ?" ꯊꯣꯏꯕꯁꯨ ꯃꯇꯥꯎꯒꯤ ꯃꯇꯧꯗꯨꯗ ꯅꯣꯛꯇꯨꯅ ꯃꯥꯅ ꯑꯣꯏꯅ ꯈꯨꯝꯂꯛꯏ ꯃꯃꯤꯡꯗꯣ, "ꯀꯩꯅꯣꯅꯦ, ꯑꯩꯒꯤ ꯃꯤꯡꯅ ꯊꯣꯏꯕ, ꯑꯗꯨꯒ ꯏꯇꯥꯎꯁꯤꯒꯤꯅ ꯊꯧꯉꯝꯕ꯫" ꯊꯕꯥ ꯑꯃꯗꯤ ꯊꯣꯏꯕꯤ ꯊꯧꯉꯝꯕꯗ ꯃꯨꯟꯅ ꯌꯦꯡꯂꯛꯏ꯫ ꯑꯅꯤꯃꯛꯅ ꯊꯧꯉꯝꯕꯕꯨ ꯑꯄꯥꯝꯕ ꯅꯨꯡꯁꯤꯕ ꯐꯥꯎꯈ꯭ꯔꯦ꯫ ꯊꯕꯥꯅ, "ꯌꯥꯝ ꯐꯖꯩꯌꯦ, ꯁꯛꯀ ꯃꯤꯡꯒ ꯆꯥꯟꯅꯩꯌꯦ ꯇꯥꯃꯣ꯫" ꯊꯧꯉꯝꯕꯗ ꯌꯦꯡꯗꯨꯅ ꯍꯥꯏꯔꯛꯄꯅꯤ ꯊꯕꯥꯅ ꯍꯥꯏꯔꯛꯏꯕ ꯋꯥꯗꯨ ꯇꯥꯕꯗ ꯊꯣꯏꯕꯤ ꯉꯛꯅ ꯌꯦꯡꯂꯛꯏ꯫ "ꯀꯗꯥꯏꯗꯒꯤ ꯐꯖꯕꯅꯣꯗ? ꯊꯤꯕꯅꯤꯗ ꯑꯩꯗꯤ꯫" ꯊꯣꯏꯕꯤꯅ, "ꯐꯖꯩꯗ ꯇꯥꯃꯣ꯫" "ꯐꯔꯦ, ꯑꯗꯨꯗꯤ ꯍꯌꯦꯡꯁꯨ ꯃꯐꯝꯁꯤꯗ ꯊꯦꯡꯅꯁꯤ꯫ ꯅꯨꯡꯊꯤꯜ ꯄꯨꯡ 2 ꯑꯗꯨꯋꯥꯏꯗ ꯌꯥꯒꯗ꯭ꯔꯣ?" ꯊꯣꯏꯕꯤꯅ, "ꯌꯥꯅꯤꯌꯦ ꯇꯥꯃꯣ, ꯑꯗꯨꯝ ꯊꯣꯛꯆꯔꯛꯀꯦ꯫" ꯑꯁꯨꯝꯅ ꯊꯧꯉꯝꯕ ꯍꯣꯏꯁꯨ ꯍꯌꯦꯡ ꯊꯦꯡꯅꯔꯁꯤ ꯍꯥꯏꯔꯗꯨꯅ ꯆꯠꯈꯤꯔꯝꯃꯤ꯫ ꯊꯣꯏꯕꯤꯅ ꯊꯕꯥꯗ ꯍꯥꯏꯔꯛꯏ, "ꯊꯕꯥ, ꯍꯌꯦꯡ ꯊꯣꯛꯎꯁꯤꯀꯣ꯫ ꯃꯁꯛ ꯌꯥꯝ ꯐꯖꯩꯌꯦ ꯍꯧꯖꯤꯛꯀꯤ ꯇꯥꯃꯣ ꯑꯅꯤꯗꯣ꯫" "ꯎꯝ, ꯊꯣꯛꯎꯁꯤ ꯌꯥꯏꯌꯦ꯫ ꯑꯗꯣ ꯃꯥꯒꯤꯗꯨꯕꯨ ꯑꯩꯈꯣꯏꯅꯤꯒꯤ ꯃꯅꯨꯡꯗ ꯀꯅꯥ ꯑꯣꯏꯕꯖꯥꯠꯅꯣ? ꯑꯄꯥꯝꯕ ꯑꯃꯗꯤ ꯌꯥꯎꯕ ꯃꯥꯜꯂꯤ꯫" "ꯑꯣꯏꯅꯤꯡꯕ ꯑꯃ ꯑꯣꯏꯔꯁꯅꯨ꯫ ꯃꯁꯥꯅ ꯑꯄꯥꯝꯕꯗ ꯍꯥꯏꯖꯅꯤꯗ꯫" ꯊꯣꯏꯕꯤ ꯊꯕꯥꯅ ꯈꯨꯝꯂꯛꯏꯕ ꯄꯥꯎꯈꯨꯝꯗꯣ ꯇꯥꯔꯒ ꯃꯊꯟꯇ ꯈꯜꯂꯛꯏ, "ꯀꯩꯅꯣ, ꯊꯕꯥꯒꯤꯁꯤꯕꯨ ꯍꯧꯖꯤꯛꯀꯤ ꯇꯥꯃꯣꯗꯣ ꯄꯥꯝꯃꯤꯖꯥꯠꯂꯣ?" "ꯀꯔꯤ ꯈꯜꯂꯤꯅꯣ? ꯆꯠꯁꯤꯜꯂꯛꯑꯣ, ꯊꯦꯡꯉꯦ꯫ ꯏꯃꯥꯅ ꯉꯥꯏꯔꯝꯃꯅꯤꯕ꯫" ꯊꯣꯏꯕꯤꯁꯨ ꯊꯕꯥꯅ ꯍꯥꯏꯔꯛꯄꯗꯨꯗ ꯈꯜꯂꯝꯕꯗꯨ ꯀꯥꯏꯔꯗꯨꯅ ꯏꯈꯪ ꯈꯪꯅ ꯈꯨꯝꯂꯛꯏ, "ꯑꯍꯥ, ꯍꯣꯏ, ꯆꯠꯁꯤꯜꯂꯛꯑꯣ꯫" ꯑꯁꯨꯝꯅ ꯑꯅꯤꯗꯣ ꯃꯌꯨꯝ ꯃꯌꯨꯝꯗ ꯍꯟꯈꯤꯔꯝꯃꯤ꯫ ꯊꯕꯥꯁꯨ ꯃꯌꯨꯝꯗ ꯍꯜꯂꯛꯇꯨꯅ ꯈꯜꯂꯤ, "ꯀꯔꯤꯅꯣ ꯉꯁꯤꯁꯤꯕꯣ? ꯑꯩꯕꯨ ꯑꯃꯨꯛꯇ ꯐꯥꯎꯈꯤꯗ꯭ꯔꯤꯕ ꯏꯍꯨꯜ ꯑꯃ ꯐꯥꯎꯔꯤꯕꯁꯦ? ꯑꯩꯒꯤꯁꯤꯕꯨ ꯇꯥꯃꯣꯗꯨꯕꯨ ꯅꯨꯡꯁꯤꯔꯤꯕ ꯍꯥꯏꯕꯗꯨꯔꯣ?" ꯊꯧꯉꯝꯕ ꯑꯃꯗꯤ ꯊꯣꯏꯕꯤꯁꯨ ꯈꯜꯂꯤ ꯋꯥꯈꯜꯗ, ꯃꯥꯅ ꯃꯥꯅ ꯈꯜꯂꯤꯕ ꯋꯥꯈꯜꯗꯨ ꯆꯨꯝꯂꯤꯗ꯭ꯔꯥ ꯍꯥꯏꯅ꯫ ꯅꯨꯃꯤꯠ ꯑꯗꯨ ꯍꯧꯈ꯭ꯔꯦ꯫ ꯊꯣꯏꯕꯤꯗꯤ ꯊꯧꯉꯝꯕꯗꯨ ꯎꯅꯔꯅꯤ ꯍꯥꯏꯗꯨꯅ ꯍꯔꯥꯎꯅ ꯀꯦꯔꯤ꯫ ꯊꯧꯉꯝꯕꯁꯨ ꯊꯕꯥꯕꯨ ꯎꯅꯔꯅꯤ ꯍꯥꯏꯗꯨꯅ ꯗ꯭ꯔꯦꯁ ꯀꯔꯝꯕ ꯁꯦꯠꯁꯤꯒꯦ ꯍꯥꯏꯅ ꯈꯜꯂꯤ꯫ ꯑꯁꯨꯝꯅ ꯊꯧꯉꯝꯕ ꯊꯣꯏꯕꯤꯍꯣꯏꯒꯤ ꯂꯩꯀꯥꯏꯗ ꯂꯥꯛꯇꯨꯅ ꯉꯥꯏꯔꯤ꯫ ꯊꯣꯏꯕꯤꯁꯨ ꯊꯕꯥꯕꯨ ꯍꯧꯕ ꯂꯥꯛꯏ꯫ "ꯊꯕꯥ, ꯂꯣꯏꯗ꯭ꯔꯤꯕꯣ? ꯃꯤ ꯉꯥꯏꯔꯝꯃꯅꯤ ꯃꯤ꯫" ꯊꯣꯏꯕꯤꯅ ꯍꯥꯏꯔꯤꯕꯗꯨ ꯇꯥꯔꯒ ꯄꯨꯔꯅꯤꯃꯥꯅ ꯍꯪꯉꯛꯏ, "ꯍꯥꯏ ꯊꯣꯏꯕꯤ, ꯉꯁꯤꯅ ꯀꯗꯥꯏꯗ ꯑꯃꯨꯛ ꯆꯠꯇꯣꯏꯅꯣ ꯅꯣꯏꯕꯣ?" "ꯏꯃꯥ, ꯀꯣꯏꯊꯣꯛꯎꯒꯦ꯫ ꯂꯩꯁꯥꯕꯤꯅꯤ ꯀꯩꯅꯣ ꯑꯩꯈꯣꯏꯁꯨ꯫" "ꯂꯩꯁꯥꯕꯤꯅꯤ ꯍꯥꯏꯗꯅ ꯄꯪꯆꯠ ꯆꯠꯄ ꯌꯥꯕ ꯅꯠꯇꯦꯀꯣ, ꯋꯥꯈꯜ ꯇꯥꯎ꯫" "ꯍꯣꯏ ꯏꯃꯥ꯫" "ꯊꯕꯥ, ꯂꯣꯏꯗ꯭ꯔꯤꯕꯣ ꯍꯥꯏꯕꯅꯤ ꯅꯪꯕꯣ?" "ꯂꯣꯏ ꯂꯣꯏꯔꯦ, ꯊꯣꯛꯂꯛꯑꯦ꯫" ꯑꯅꯤꯗꯨ ꯊꯣꯛꯂꯛꯇꯨꯅ ꯊꯧꯉꯝꯕꯕꯨ ꯉꯥꯏꯕ꯭ꯔꯥ ꯍꯥꯏꯗꯨꯅ ꯌꯦꯡꯉꯤ꯫ ꯎꯔꯦ, ꯊꯧꯉꯝꯕꯅ ꯂꯦꯞꯇꯨꯅ ꯂꯩꯔꯤꯕꯗꯣ꯫ ꯊꯧꯉꯝꯕꯁꯨ ꯃꯈꯣꯏ ꯑꯅꯤ ꯊꯣꯛꯂꯛꯄꯗꯨ ꯎꯕꯗ ꯍꯔꯥꯎꯅ ꯀꯧꯔꯛꯏ, "ꯅꯣꯏ ꯌꯧꯔꯦ꯫ ꯑꯩꯗꯤ ꯅꯣꯏ ꯂꯥꯛꯑꯔꯣꯏꯗ꯭ꯔꯥ ꯍꯥꯏꯅ ꯈꯜꯂꯨꯔꯕꯅꯤ꯫" ꯊꯣꯏꯕꯤꯅ, "ꯇꯥꯃꯣ, ꯈꯔ ꯊꯦꯡꯗꯣꯛꯈ꯭ꯔꯦ ꯉꯁꯤꯗꯤ꯫" "ꯀꯩꯁꯨ ꯀꯥꯏꯗꯦꯗ꯫ ꯅꯨꯄꯥꯅ ꯍꯥꯟꯅ ꯉꯥꯏꯕ ꯍꯥꯏꯕꯁꯦ ꯃꯍꯧꯁꯥꯅꯤ꯫ ꯑꯗꯣ ꯀꯩꯅꯣꯝ ꯆꯥꯔꯨꯁꯤꯔꯥ?" ꯊꯕꯥꯅ, "ꯌꯥꯔꯦꯗ꯫ ꯇꯥꯃꯣꯅ ꯍꯥꯏꯒꯦ ꯍꯥꯏꯕꯗꯣ ꯁ꯭ꯋꯥꯏꯗ ꯁꯨꯝ ꯍꯥꯏꯕꯤꯔꯣ꯫ ꯑꯩ ꯌꯨꯝꯁꯤꯗꯁꯨ ꯏꯃꯥ ꯃꯊꯟꯇ ꯂꯩꯍꯧꯔꯤ꯫" "ꯑꯩꯁꯦ ꯀꯩꯅꯣꯝꯇ ꯍꯥꯏꯒꯦ ꯇꯧꯕꯅꯤ꯫ ꯌꯥꯕꯤꯕ ꯌꯥꯕꯤꯗꯕ ꯍꯥꯏꯕꯗꯨꯗꯤ ꯈꯪꯗ꯭ꯔꯦ꯫" ꯅꯨꯄꯤ ꯑꯅꯤꯗꯣ ꯃꯤꯍꯨꯟ ꯁꯨꯗ꯭ꯔꯦ, ꯀꯔꯤꯕꯨ ꯍꯥꯏꯔꯛꯄ? ꯅꯨꯡꯁꯤ ꯍꯥꯏꯔꯒꯅ ꯀꯅꯥ ꯍꯥꯏꯔꯛꯄ ꯍꯥꯏꯗꯨꯅ ꯑꯅꯤꯃꯛ ꯃꯃꯤꯠ ꯃꯅꯥ ꯊꯛꯀꯠꯅ ꯌꯦꯡꯂꯤ ꯊꯧꯉꯝꯕꯗ꯫ ꯊꯣꯏꯕꯤꯅ, "ꯍꯦꯛꯇ ꯍꯥꯏꯕꯤꯌꯨ ꯇꯥꯃꯣ, ꯀꯣꯏꯊꯣꯛꯇꯅ꯫" ꯊꯧꯉꯝꯕꯁꯨ ꯅꯣꯛꯇꯨꯅ ꯊꯕꯥꯗ ꯌꯦꯡꯂꯒ ꯍꯥꯏꯔꯛꯂꯝꯃꯤ, "ꯊꯕꯥ, ꯑꯩ ꯅꯪꯕꯨ ꯊꯃꯣꯏ ꯁꯦꯡꯅ ꯅꯨꯡꯁꯤꯔꯨꯔꯦ꯫ ꯑꯩꯒꯤ ꯄꯥꯎꯈꯨꯝ ꯄꯤꯕꯤꯌꯨ ꯅꯪꯅ꯫" ꯍꯥꯏꯔꯛꯏꯕ ꯊꯧꯉꯝꯕꯒꯤ ꯋꯥꯗꯨ ꯇꯥꯕꯗ ꯊꯣꯏꯕꯤꯗꯤ ꯌꯥꯝꯅ ꯁꯥꯎꯅꯤꯡꯉꯝꯃꯤ, ꯏꯀꯥꯏꯕꯁꯨ ꯐꯥꯎꯔꯝꯃꯤ꯫ ꯊꯕꯥ ꯊꯧꯉꯝꯕꯒꯤ ꯋꯥꯗꯨꯗ ꯇꯞꯅ ꯌꯦꯡꯗꯨꯅ ꯈꯨꯝꯂꯛꯑꯝꯃꯤ, "ꯇꯥꯃꯣ, ꯑꯩꯈꯣꯏ ꯏꯃꯨꯡꯒ ꯅꯣꯏꯒꯗꯤ ꯂꯝꯕꯥ ꯆꯥꯔꯣꯏꯌꯦ꯫ ꯑꯩꯗꯤ ꯂꯥꯏꯔꯕꯤꯅꯦ꯫ ꯏꯃꯥ ꯂꯨꯈ꯭ꯔꯥꯕꯤꯅ ꯌꯣꯛꯄꯅꯦ꯫" "ꯀꯔꯤꯁꯨ ꯀꯥꯏꯗꯦ꯫ ꯑꯩꯒꯤ ꯏꯐꯝꯗꯗꯤ ꯂꯥꯏꯔ ꯏꯅꯥꯛ ꯈꯨꯟꯕ ꯈꯥꯏꯗꯦ꯫ ꯑꯩꯅ ꯅꯨꯡꯁꯤꯖꯕ, ꯄꯥꯝꯖꯕ ꯃꯤꯗꯨꯅ ꯏꯅꯥꯛꯇ ꯂꯩꯕꯤꯕ, ꯃꯁꯤꯗꯅꯦ꯫" ꯊꯕꯥ ꯊꯧꯉꯝꯕꯒꯤ ꯋꯥꯗꯨ ꯇꯥꯔꯒ ꯅꯣꯛꯐꯦꯠ ꯇꯧꯅ ꯍꯪꯂꯛꯏ, "ꯇꯥꯃꯣ ꯍꯣꯏꯒꯤ ꯏꯆꯤꯜ ꯏꯅꯥꯎ ꯀꯌꯥꯅꯣ? ꯏꯃꯥ ꯕꯕꯥꯗꯤ ꯂꯩꯔꯤꯕꯣ?" "ꯂꯩꯔꯤꯌꯦ꯫ ꯑꯩꯒꯤ ꯕꯕꯥꯗꯤ ꯊꯤꯀꯥ ꯇꯧꯋꯦ꯫ ꯑꯩꯁꯨ ꯕꯕꯥꯒꯤ ꯃꯇꯨꯡ ꯈꯔ ꯈꯔ ꯏꯟꯅꯗꯨꯅ ꯊꯕꯛ ꯌꯥꯎꯔꯤ꯫" "ꯇꯥꯃꯣ ꯍꯣꯏꯒꯤ ꯏꯃꯥ ꯕꯕꯥꯅ ꯑꯩꯕꯨ ꯄꯥꯝꯕꯤꯒꯗ꯭ꯔꯅꯦ?" "ꯀꯩꯒꯤ ꯄꯥꯝꯂꯣꯏꯗꯧꯔꯤꯕꯅꯣ? ꯃꯆꯥ ꯑꯩꯒꯤ ꯑꯄꯥꯝꯕꯗꯣ ꯏꯃꯥ ꯕꯕꯥꯒꯤꯁꯨ ꯑꯄꯥꯝꯕꯅꯤ꯫" ꯁꯥꯟꯅꯔꯤꯕ ꯑꯅꯤꯗꯨꯒꯤ ꯋꯥꯔꯤꯗꯨ ꯇꯥꯕꯗ ꯊꯣꯏꯕꯤ ꯁꯥꯎꯅꯤꯡꯕꯅ ꯂꯣꯏꯔꯗꯨꯅ ꯍꯥꯏꯔꯛꯏ, "ꯑꯩ ꯆꯪꯉꯒꯦ ꯊꯕꯥ, ꯅꯪ ꯋꯥꯔꯤ ꯂꯣꯏꯔꯒ ꯆꯪꯉꯣꯀꯣ, ꯑꯩ ꯊꯕꯛ ꯂꯩꯍꯧꯋꯦ꯫" "ꯉꯥꯏꯈꯨꯑꯣ, ꯄꯨꯟꯅ ꯆꯪꯉꯁꯦ꯫" "ꯇꯥꯃꯣ, ꯑꯩ ꯆꯪꯉꯒꯦ꯫" "ꯅꯪ ꯐꯣꯟ ꯄꯥꯏꯔꯗꯤ ꯅꯝꯕꯔ ꯄꯤꯔꯝꯃꯣ, ꯄꯥꯎ ꯐꯥꯎꯅꯅꯕ꯫" "ꯑꯩꯗꯤ ꯐꯣꯟ ꯄꯥꯏꯗꯤꯌꯦ ꯇꯥꯃꯣ, ꯀꯣꯟꯅ ꯊꯦꯡꯅꯔꯁꯦ꯫" ꯁꯤ ꯍꯥꯏꯔꯝꯗꯨꯅ ꯅꯨꯄꯤ ꯑꯅꯤꯗꯨꯁꯨ ꯆꯪꯈꯤ꯫ ꯊꯧꯉꯝꯕ ꯃꯊꯟꯇ ꯁꯣꯟꯖꯍꯧꯔꯤ꯫ "ꯑꯣꯟꯊꯣꯛꯅꯁꯨ ꯐꯖꯩꯗꯀꯣ, ꯅꯪꯕꯨ ꯑꯩꯒꯤ ꯑꯣꯏꯗꯅ ꯇꯣꯛꯂꯣꯏꯗ꯫ ꯑꯩꯒꯤ ꯊꯃꯣꯏꯗ ꯁꯖꯤꯛ ꯊꯕꯥꯒꯨꯝꯅ ꯉꯥꯜꯍꯟꯒꯦ꯫" ꯑꯁꯨꯝꯅ ꯊꯕꯥ ꯑꯃꯗꯤ ꯊꯧꯉꯝꯕ ꯅꯨꯡꯁꯤꯅꯕ ꯍꯥꯏꯕꯗꯨ ꯑꯣꯏꯈꯤ꯫ ꯊꯧꯉꯝꯕꯅ ꯊꯕꯥꯒꯤ ꯐꯣꯟꯒ ꯂꯩꯗꯨꯅ ꯊꯤꯜꯂꯛꯑꯝꯃꯤ꯫ ꯊꯣꯏꯕꯅ, "ꯚꯥꯏ, ꯅꯪꯒꯤꯁꯤꯕꯨ ꯊꯣꯛꯄꯨ ꯊꯣꯛꯂꯛꯇꯣꯏꯔꯣ?" "ꯁꯣꯏꯗꯅ ꯊꯣꯛꯂꯛꯀꯅꯤ ꯚꯥꯏ꯫ ꯑꯩꯅ ꯑꯉꯥꯡ ꯊꯥꯖꯤꯜꯂꯒ ꯍꯥꯏꯈ꯭ꯔꯕꯅꯤ꯫" ꯇꯥꯟꯖꯥꯗꯨꯗ ꯊꯕꯥꯁꯨ ꯊꯣꯛꯂꯛꯇꯨꯅ ꯊꯧꯉꯝꯕ ꯑꯃꯗꯤ ꯊꯣꯏꯕꯒꯤ ꯃꯅꯥꯛꯇ ꯆꯪꯉꯛꯇꯨꯅ ꯍꯪꯂꯛꯏ, "ꯀꯌꯥꯝ ꯀꯨꯏꯔꯒꯦ ꯇꯥꯃꯣ?" "ꯉꯥꯏꯍꯥꯛ ꯑꯣꯏꯔꯦ꯫ ꯑꯩꯁꯦ ꯀꯩꯅꯣꯝ ꯄꯤꯒꯦ ꯍꯥꯏꯗꯅ ꯂꯥꯛꯄꯅꯦ꯫" "ꯀꯔꯤꯅꯣ ꯄꯤꯗꯣꯏꯕꯣ?" ꯊꯧꯉꯝꯕ ꯐꯣꯟꯗꯨ ꯄꯨꯊꯣꯛꯇꯨꯅ ꯊꯕꯥꯗ ꯄꯤꯔꯛꯇꯨꯅ ꯍꯥꯏꯔꯛꯏ, "ꯑꯁꯤ ꯐꯣꯟꯅꯦ꯫ ꯅꯪꯒ ꯄꯥꯎ ꯐꯥꯎꯅꯅꯕꯅꯦ꯫ ꯅꯠꯇ꯭ꯔꯗꯤ ꯑꯩ ꯂꯩꯐꯝ ꯈꯪꯗꯦ ꯌꯨꯝꯗ꯫" "ꯑꯁ, ꯄꯤꯔꯛꯇ꯭ꯔꯁꯨ ꯌꯥꯔꯁꯤꯕꯨ, ꯑꯗꯨꯝ ꯎꯅꯔꯤꯁꯤꯕꯨ꯫" "ꯎꯅꯔꯁꯨ ꯅꯪ ꯀꯧꯊꯣꯛꯄꯁꯦ ꯑꯉꯥꯡ ꯆꯪꯍꯜꯂꯛꯏꯅꯦ꯫ ꯑꯩꯅ ꯆꯪꯉꯛꯄꯁꯨ ꯅꯨꯡꯉꯥꯏꯇꯦ꯫ ꯐꯣꯟꯗꯣ ꯄꯥꯏꯔꯗꯤ ꯑꯗꯨꯗ ꯑꯗꯨꯝ ꯍꯥꯏꯅꯕ ꯌꯥꯔꯦꯗꯅ꯫" ꯊꯕꯥꯁꯨ ꯅꯣꯛꯇꯨꯅ ꯐꯣꯟꯗꯣ ꯂꯧꯏ꯫ ꯇꯥꯟꯖꯥꯗꯨꯗ ꯑꯅꯤꯗꯨꯒꯤ ꯃꯇꯧꯗꯨ ꯎꯔꯒ ꯊꯣꯏꯕꯅ ꯍꯥꯏꯔꯛꯏ, "ꯊꯕꯥ, ꯅꯣꯏ ꯅꯃꯥꯟꯅꯕꯤ ꯑꯃꯗꯨꯗꯤ ꯌꯥꯎꯔꯛꯇꯦꯅ, ꯀꯩꯗꯧꯔꯦ ꯃꯥꯗꯤ?" "ꯇꯥꯃꯣ, ꯃꯥꯗꯤ ꯃꯄꯥꯟꯒ ꯊꯣꯛꯂꯛꯇ꯭ꯔꯦ, ꯑꯩꯈꯣꯏꯗꯁꯨ ꯂꯥꯛꯇ꯭ꯔꯦ꯫ ꯀꯩꯗꯧꯔꯕꯅꯣ ꯑꯩꯁꯨ ꯈꯪꯗꯤꯌꯦ꯫" "ꯃꯥꯒ ꯌꯥꯎꯔꯛꯑꯗꯤ ꯅꯨꯡꯉꯥꯏꯗꯧꯅꯤ, ꯑꯩꯁꯨ ꯋꯥꯔꯤ ꯁꯥꯟꯅꯅꯕ ꯃꯤ ꯂꯩꯅꯕ꯫" "ꯑꯍꯣ, ꯃꯊꯪꯗꯗꯤ ꯄꯨꯔꯛꯀꯦ, ꯑꯗꯨꯒ ꯁꯥꯟꯅꯔꯣ꯫" "ꯍꯣꯏ, ꯍꯣꯏ, ꯁꯣꯏꯕ ꯌꯥꯗꯦꯀꯣ꯫" ꯊꯕꯥꯗꯣ ꯍꯣꯏ ꯍꯥꯏꯗꯨꯅ ꯊꯧꯉꯝꯕꯗ ꯆꯪꯉꯒꯦ ꯍꯥꯏꯔꯝꯗꯨꯅ ꯆꯪꯈꯤꯔꯝꯃꯤ꯫ ꯊꯧꯉꯝꯕ ꯍꯣꯏꯁꯨ ꯍꯟꯈ꯭ꯔꯦ꯫ ꯅꯨꯡꯗꯥꯡ ꯋꯥꯏꯔꯝꯗꯨ ꯊꯣꯏꯕꯤ ꯊꯕꯥ ꯍꯣꯏꯗ ꯂꯥꯛꯇꯨꯅ ꯃꯄꯥꯟꯗꯒꯤ ꯀꯧꯔꯛꯏ꯫ "ꯊꯕꯥ! ꯍꯣ ꯊꯕꯥ! ꯀꯩꯗꯧꯔꯤꯒꯦ? ꯃꯄꯥꯟꯗ ꯑꯝꯇ ꯊꯣꯛꯂꯛꯑꯣ!" ꯊꯕꯥꯁꯨ ꯊꯣꯏꯕꯤꯅ ꯀꯧꯔꯛꯄꯗꯨ ꯇꯥꯔꯒ ꯍꯔꯥꯎꯅ ꯊꯣꯛꯂꯛꯇꯨꯅ, "ꯍꯤꯡꯆꯥꯕꯤ, ꯀꯩꯒꯤꯅꯣ ꯅꯪꯅ ꯁꯨꯡꯂꯥꯛꯀ ꯂꯥꯛꯇ꯭ꯔꯤꯗꯨꯕꯣ? ꯑꯩꯈꯣꯏꯗꯒ ꯂꯥꯛꯅꯤꯡꯗ꯭ꯔꯕꯣ?" "ꯅꯪꯅꯗꯤ ꯅꯣꯡꯃꯇ ꯂꯥꯛꯄꯤꯕꯅꯤꯅ꯫ ꯑꯁ, ꯅꯣꯏꯗꯤ ꯌꯨꯝꯗ ꯃꯃꯥ ꯕꯕꯥ ꯂꯣꯏꯅ ꯂꯩ꯫ ꯑꯩꯒꯤꯗꯤ ꯏꯃꯥ ꯊꯕꯛ ꯆꯠꯊꯣꯛꯈ꯭ꯔꯒ ꯌꯨꯝ ꯁꯪꯅꯕꯁꯨ ꯂꯩꯇꯦ꯫ ꯌꯥꯔꯦꯁꯦ, ꯑꯩꯅ ꯍꯧꯖꯤꯛ ꯂꯥꯛꯏꯁꯦ꯫ ꯑꯗꯣ ꯅꯪ ꯇꯥꯃꯣ ꯊꯧꯉꯝꯕꯒꯗꯤ ꯐꯖꯅ ꯈꯪꯅꯔꯕꯣ?" "ꯑꯩ ꯅꯉꯣꯟꯗ ꯄꯥꯎ ꯇꯝꯒꯦ ꯇꯧꯕꯅꯦ꯫ ꯉꯁꯥꯏꯗꯣ ꯃꯥꯒ ꯇꯥꯃꯣ ꯊꯣꯏꯕꯒ ꯂꯥꯛꯑꯦ, ꯑꯩꯒꯤ ꯐꯣꯟ ꯊꯤꯟꯕ꯫ ꯑꯗꯣ ꯃꯊꯪꯗꯗꯤ ꯇꯥꯃꯣ ꯊꯣꯏꯕꯅ ꯅꯪꯒ ꯊꯣꯛꯂꯛꯑꯣ ꯍꯥꯏꯔꯛꯑꯦ꯫" ꯊꯣꯏꯕꯤ ꯊꯧꯉꯝꯕꯅ ꯊꯕꯥꯒꯤ ꯐꯣꯟꯒ ꯊꯤꯜꯂꯛꯑꯦ ꯍꯥꯏꯕꯗꯨ ꯌꯥꯝꯅ ꯁꯥꯎꯅꯤꯡꯉꯝꯃꯤ꯫ ꯊꯧꯉꯝꯕꯁꯤ ꯊꯣꯏꯕꯤꯅ ꯑꯗꯨꯛꯀꯤ ꯃꯇꯤꯛ ꯄꯥꯝꯂꯝꯃꯤ꯫ ꯊꯕꯥꯅ ꯌꯦꯡꯂꯛꯄꯗ ꯊꯣꯏꯕꯤꯗꯨ ꯇꯨꯃꯤꯟꯅ ꯂꯩꯕꯗꯨꯗ ꯍꯪꯉꯛꯏ, "ꯀꯩꯗꯧꯔꯒꯦ? ꯑꯩꯅ ꯍꯥꯏꯁꯦ ꯇꯥꯕ꯭ꯔꯣ? ꯀꯩꯅꯣ ꯃꯪꯉꯤꯗꯨꯕꯣ?" "ꯑꯍ, ꯀꯩ ꯍꯥꯏꯕꯅꯣ?" "ꯑꯣ, ꯇꯥꯃꯣ ꯊꯣꯏꯕꯅꯅꯦ, ꯃꯊꯪꯗꯤ ꯅꯪꯒ ꯊꯣꯛꯂꯛꯑꯣ ꯍꯥꯏꯌꯦꯕ꯫" "ꯌꯥꯏꯌꯦ, ꯊꯣꯛꯁꯦ꯫" ꯊꯣꯏꯕꯤꯁꯨ ꯊꯕꯥꯗ ꯆꯠꯂꯒꯦ ꯍꯥꯏꯔꯝꯗꯨꯅ ꯆꯠꯈꯤ꯫ ꯊꯕꯥ ꯊꯣꯏꯕꯤꯒꯤ ꯃꯇꯧꯗꯨꯗ ꯈꯜꯂꯤ, "ꯀꯩꯗꯧꯔꯕꯖꯥꯠꯅꯣ? ꯅꯍꯥꯟ ꯃꯈꯩꯒ ꯃꯥꯟꯅꯗꯦꯗ꯫ ꯃꯁꯥꯒ ꯅꯨꯡꯉꯥꯏꯇ꯭ꯔꯕꯖꯥꯠꯂꯅꯦ?" ꯊꯣꯏꯕꯤ ꯃꯌꯨꯝꯗ ꯍꯜꯂꯛꯇꯨꯅ ꯇꯨꯃꯤꯟꯅ ꯐꯃꯨꯡꯗ ꯀꯞꯂꯤ꯫ ꯃꯆꯥꯅ ꯀꯞꯄꯗꯨ ꯎꯔꯒ ꯏꯕꯦꯍꯥꯏꯕꯤ ꯆꯪꯂꯛꯇꯨꯅ ꯍꯪꯂꯛꯏ, "ꯍꯥꯏ, ꯀꯩꯗꯧꯔꯦ ꯅꯪꯅ ꯑꯃꯨꯛ ꯍꯜꯂꯛꯄꯒ ꯀꯞꯄꯤꯁꯤꯅ?" ꯊꯣꯏꯕꯤꯁꯨ ꯃꯃꯥꯗ ꯀꯞ ꯀꯞꯇꯨꯅ ꯄꯥꯎ ꯇꯝꯂꯤ꯫ "ꯏꯃꯥ, ꯑꯩꯅ ꯌꯥꯝꯅ ꯄꯥꯝꯕ ꯅꯨꯄꯥ ꯑꯃ ꯊꯕꯥꯒ ꯈꯪꯅꯔꯤ꯫ ꯑꯩ ꯀꯩꯗꯧꯗꯣꯏꯅꯣ ꯈꯪꯗ꯭ꯔꯦ꯫ ꯑꯩ ꯌꯥꯝ ꯅꯨꯡꯉꯥꯏꯇꯤꯌꯦ, ꯏꯃꯥ꯫" "ꯀꯔꯤ ꯍꯥꯏꯕ? ꯏꯆꯥꯅ ꯄꯥꯝꯕ ꯅꯨꯄꯥ ꯊꯕꯥꯒ ꯈꯪꯅꯕ? ꯀꯅꯥꯅꯣꯅꯦ? ꯃꯥꯒꯗꯤ ꯀꯝꯗꯧꯅ ꯈꯪꯅꯈ꯭ꯔꯤꯕ?" "ꯏꯃꯥ, ꯊꯧꯉꯝꯕ ꯀꯧꯏ꯫ ꯊꯤꯀꯥꯟꯗꯥꯔꯒꯤ ꯃꯆꯥꯅꯨꯄꯥꯅꯤ꯫ ꯃꯥꯁꯨ ꯊꯤꯀꯥ ꯇꯧꯕꯅꯤ꯫ ꯑꯩꯒ ꯊꯕꯥꯒ ꯊꯣꯛꯄꯗ ꯊꯕꯥꯗ ꯅꯨꯡꯁꯤ ꯍꯥꯏꯔꯛꯇꯨꯅ ꯈꯪꯅꯈꯤꯕꯅꯤ꯫" "ꯅꯨꯄꯥꯗꯨꯕꯨ ꯌꯥꯝꯅ ꯄꯥꯝꯃꯨꯔꯕ꯭ꯔꯣ ꯏꯆꯥꯕꯣ?" "ꯍꯣꯏ ꯏꯃꯥ, ꯄꯥꯝꯃꯨꯔꯦ꯫ ꯊꯕꯥꯒ ꯈꯪꯅꯕꯁꯤꯗ ꯑꯩ ꯎꯄꯥꯏ ꯂꯩꯇ꯭ꯔꯦ꯫" "ꯍꯩ, ꯀꯩꯒꯤ ꯂꯩꯔꯣꯏꯗꯧꯔꯤꯕꯅꯣ? ꯑꯄꯥꯝꯕ ꯄꯣꯠꯁꯛ ꯍꯥꯏꯕꯁꯤꯗꯤ ꯃꯨꯜꯂꯒ ꯐꯪꯅꯕ ꯍꯣꯠꯅꯒꯗꯕꯅꯤ꯫" "ꯏꯃꯥ, ꯊꯕꯥꯗꯤ ꯑꯩꯒ ꯌꯥꯝ ꯂꯨꯅ ꯇꯤꯟꯅꯔꯤꯁꯤꯗꯤ꯫ ꯀꯔꯝꯅ ꯑꯩꯅ ꯊꯕꯛ ꯑꯗꯨ ꯇꯧꯗꯣꯏꯅꯣ?" ꯏꯕꯦꯍꯥꯏꯕꯤꯅ ꯃꯆꯥꯒꯤ ꯋꯥꯗꯨ ꯇꯥꯔꯒ ꯈꯨꯝꯂꯛꯏ꯫ "ꯍꯥꯏ, ꯅꯃꯥꯟꯅꯕꯤꯒꯤ ꯈꯜꯂꯤꯉꯩꯗ ꯅꯪꯒꯤ ꯑꯄꯥꯝꯕ ꯄꯣꯠꯁꯛꯇꯨꯗꯤ ꯐꯪꯗꯕ ꯄꯥꯝꯕ꯭ꯔꯣ? ꯑꯄꯥꯝꯕꯗꯣ ꯐꯪꯅꯕ ꯍꯣꯠꯅꯕꯗꯨꯅꯤ ꯃꯔꯨꯗꯤ꯫" ꯊꯣꯏꯕꯤ ꯃꯃꯥꯅ ꯍꯥꯏꯔꯤꯕ ꯐꯠꯇꯕ ꯂꯧꯁꯤꯡ ꯑꯗꯨ ꯂꯧꯁꯤꯟꯗꯨꯅ ꯍꯥꯏꯔꯛꯏ꯫ "ꯆꯨꯝꯃꯤ ꯏꯃꯥ, ꯊꯕꯥꯒꯗꯤ ꯄꯨꯟꯁꯤ ꯆꯨꯞꯄ ꯂꯩꯃꯤꯟꯅꯕ ꯌꯥꯕ ꯍꯧꯅꯗꯦ꯫ ꯑꯗꯨꯅ ꯇꯥꯃꯣ ꯊꯧꯉꯝꯕꯕꯨ ꯐꯪꯅꯕ ꯍꯣꯠꯅꯕꯅ ꯐꯔꯅꯤ ꯏꯃꯥ꯫" ꯑꯁꯨꯝꯅ ꯃꯃꯥ ꯏꯕꯦꯍꯥꯏꯕꯤꯅ ꯃꯆꯥꯗ ꯐꯠꯇꯕ ꯉꯥꯛꯇ ꯏꯟꯁꯤꯟꯗꯨꯅ ꯂꯨꯅ ꯇꯤꯟꯅꯖꯔꯤꯕꯤ ꯑꯅꯤꯗꯣ ꯇꯣꯈꯥꯏ ꯇꯥꯅꯕ ꯁꯤꯟꯈꯤ꯫ ꯁꯣꯝꯗ ꯊꯧꯉꯝꯕꯒꯤ ꯃꯄꯥ ꯀꯦꯁꯣꯅ ꯍꯥꯏꯔꯛꯏ ꯃꯆꯥꯅꯨꯄꯥꯗ, "ꯏꯕꯨꯡꯉꯣ, ꯅꯪ ꯍꯥꯟꯅ ꯂꯨꯍꯣꯡꯊꯣꯛꯑꯁꯤ, ꯑꯗꯨꯒ ꯊꯕꯛ ꯄꯥꯏꯈꯠꯅꯕ꯫" "ꯑꯍꯣꯏ ꯄꯥꯕꯨꯡ, ꯑꯩꯁꯨ ꯑꯗꯨꯅ ꯐꯔꯅꯤ ꯈꯜꯂꯤ꯫" ꯃꯆꯥꯒꯤ ꯋꯥꯗꯨ ꯇꯥꯔꯒ ꯀꯦꯁꯣ ꯍꯔꯥꯎꯅ ꯍꯪꯉꯛꯏ, "ꯍꯥꯏ, ꯉꯥꯏꯈꯣꯅꯦ, ꯏꯆꯥꯒꯤꯕꯨ ꯈꯪꯅꯕ ꯅꯨꯄꯤꯒ ꯂꯩꯔꯕ꯭ꯔꯥꯅꯦ?" ꯊꯧꯉꯝꯕꯁꯨ ꯃꯄꯥꯒꯤ ꯋꯥꯍꯪ ꯑꯗꯨꯗ ꯏꯀꯥꯏꯅ ꯈꯨꯝꯂꯛꯏ, "ꯑꯧ ꯄꯥꯕꯨꯡ, ꯂꯩꯌꯦ꯫ ꯑꯊꯥꯞꯄ ꯈꯨꯡꯒꯪꯗꯒꯤꯅꯤ꯫ ꯌꯥꯝꯅ ꯂꯥꯏꯔꯕ ꯃꯃꯥ ꯂꯨꯈ꯭ꯔꯥꯕꯤꯅ ꯌꯣꯛꯄꯅꯦ꯫ ꯑꯩ ꯃꯥꯕꯨ ꯌꯥꯝ ꯅꯨꯡꯁꯤꯔꯨꯔꯦ ꯄꯥꯕꯨꯡ꯫" ꯃꯆꯥꯒꯤ ꯋꯥꯗꯨꯗ ꯀꯦꯁꯣꯗꯨ ꯉꯥꯏꯍꯥꯛ ꯈꯜꯂꯒ ꯈꯨꯝꯂꯛꯏ, "ꯀꯩꯁꯨ ꯀꯥꯏꯗꯦ, ꯂꯥꯏꯔꯕꯤ ꯑꯣꯏꯔꯕꯁꯨ꯫ ꯑꯗꯨꯕꯨ ꯊꯧꯒꯜꯂꯣꯟ ꯕꯦꯕꯥꯔ ꯈꯪꯕꯤꯗꯤ ꯑꯣꯏꯒꯗꯕꯅꯤꯀꯣ꯫" ꯃꯄꯥ ꯃꯆꯥꯅ ꯁꯥꯟꯅꯔꯤꯕ ꯋꯥꯔꯤ ꯑꯗꯨ ꯇꯥꯔꯒ ꯊꯧꯉꯝꯕꯒꯤ ꯃꯃꯥ ꯁꯥꯟꯇꯤꯅ ꯆꯪꯉꯛꯇꯨꯅ ꯍꯪꯉꯛꯏ, "ꯀꯔꯤ ꯋꯥꯔꯤꯅꯣ ꯅꯄꯥ ꯅꯆꯥꯅ ꯑꯗꯨꯛ ꯀꯨꯞꯅ ꯁꯥꯟꯅꯔꯤꯕ ꯋꯥꯔꯤꯗꯨꯕꯣ?" ꯀꯦꯁꯣꯁꯨ ꯅꯣꯛꯇꯨꯅ ꯃꯥꯒꯤ ꯅꯨꯄꯤꯗ ꯌꯦꯡꯗꯨꯅ ꯍꯥꯏꯔꯛꯏ, "ꯍꯥꯏ ꯅꯨꯄꯤ, ꯅꯆꯥꯅꯨꯄꯥꯁꯤ ꯅꯨꯄꯤ ꯀꯣꯏꯔꯤ, ꯂꯨꯍꯣꯡꯊꯣꯛꯄꯤꯔꯒꯦ ꯈꯜꯂꯤꯕ?" "ꯍꯩꯃꯥ, ꯑꯁꯦꯡꯕ꯭ꯔꯣ ꯃꯣꯏ ꯄꯥꯕꯨꯡ? ꯌꯥꯝ ꯐꯔꯦꯅꯦ ꯑꯗꯨꯗꯤ꯫ ꯏꯕꯨꯡꯉꯣ, ꯅꯨꯄꯤꯗꯣ ꯄꯨꯔꯛꯑꯣ ꯑꯊꯨꯕꯗ, ꯂꯨꯍꯣꯡꯅꯕ ꯇꯧꯁꯤ꯫" "ꯑꯍꯣꯏ ꯏꯃꯥ, ꯃꯁꯛꯀꯗꯤ ꯐꯖꯈ꯭ꯔꯖꯥꯠꯅꯤ꯫ ꯏꯃꯥꯒ ꯄꯥꯕꯨꯡꯒꯁꯨ ꯎꯔꯗꯤ ꯈꯪꯅꯤ꯫" "ꯍꯣꯏꯅꯦ, ꯍꯣꯏꯅꯦ, ꯏꯆꯥꯅ ꯑꯗꯨꯛ ꯌꯥꯝꯅ ꯈꯣꯏꯗꯥꯔꯨꯔꯤꯕ ꯏꯃꯧꯗꯣ ꯄꯨꯔꯛꯑꯣꯅꯦ ꯊꯨꯅ꯫" ꯊꯧꯉꯝꯕꯁꯨ ꯃꯃꯥ ꯃꯄꯥꯒꯤ ꯋꯥꯗꯨ ꯇꯥꯔꯒ ꯌꯥꯝꯅ ꯍꯔꯥꯎꯖꯔꯤ꯫ ꯑꯁꯨꯝꯅ ꯊꯧꯉꯝꯕ ꯑꯃꯗꯤ ꯊꯕꯥ ꯎꯅꯕꯗ ꯊꯣꯏꯕꯤ ꯑꯃꯗꯤ ꯊꯣꯏꯕꯁꯨ ꯑꯗꯨꯝ ꯌꯥꯎꯈꯤ꯫ ꯊꯕꯥꯒ ꯊꯧꯉꯝꯕꯒ ꯆꯠꯃꯤꯟꯅꯕ, ꯋꯥꯔꯤ ꯁꯥꯕ ꯈꯨꯗꯤꯡ ꯊꯣꯏꯕꯤꯅ ꯑꯗꯨꯃꯛ ꯌꯦꯡꯁꯤꯜꯂꯝꯃꯤ꯫ ꯅꯣꯡꯃꯗꯤ ꯃꯈꯣꯏ ꯄꯨꯟꯅ ꯎꯅꯔꯝꯃꯤ꯫ ꯑꯗꯨꯗ ꯊꯧꯉꯝꯕꯅ ꯊꯕꯥꯗ ꯍꯥꯏꯔꯛꯏ, "ꯊꯕꯥ, ꯉꯁꯤꯗꯤ ꯑꯩꯒ ꯊꯕꯛ ꯑꯃ ꯆꯠꯂꯨꯁꯤ꯫ ꯊꯣꯏꯕꯤꯒ ꯊꯣꯏꯕꯒ ꯂꯩꯍꯧꯈꯤꯁꯅꯨ꯫" "ꯀꯥꯏꯗ ꯆꯠꯇꯣꯏꯅꯣ? ꯌꯥꯔꯣꯏꯌꯦ꯫ ꯏꯃꯥꯅ ꯆꯩꯅꯤꯌꯦ ꯑꯩ ꯊꯦꯡꯉꯗꯤ꯫" "ꯑꯩ ꯅꯨꯡꯁꯤꯕꯒꯤ ꯑꯗꯨ ꯐꯥꯎꯕ ꯌꯥꯕ ꯉꯝꯂꯔꯣꯏꯗ꯭ꯔꯣ ꯅꯪ?" ꯊꯕꯥ ꯊꯧꯉꯝꯕꯒꯤ ꯋꯥꯗꯨ ꯌꯥꯗꯕꯁꯨ ꯉꯝꯗꯦ, ꯅꯨꯡꯁꯤꯔꯨꯕ ꯀꯧꯕꯅꯤꯅ꯫ "ꯑꯁ, ꯁꯥꯎꯈꯤꯅꯣꯃꯤ꯫ ꯂꯥꯛꯑꯣ ꯆꯠꯂꯁꯤ, ꯑꯩ ꯌꯥꯔꯒꯦꯕ꯫" "ꯂꯥꯛꯑꯣ ꯑꯗꯨꯗꯤ ꯆꯠꯂꯁꯤ, ꯒꯥꯔꯤꯗ ꯀꯥꯔꯣ꯫" ꯊꯕꯥꯗꯨ ꯊꯣꯏꯕꯤꯗ ꯑꯣꯟꯁꯤꯟꯗꯨꯅ, "ꯊꯣꯏꯕꯤ, ꯑꯩ ꯑꯁ꯭ꯋꯥꯏ ꯐꯥꯎꯕ ꯆꯠꯂꯨꯈꯤꯒꯦ꯫ ꯅꯪ ꯏꯃꯥꯗ ꯈꯔ ꯍꯥꯏꯕꯤꯌꯨꯀꯣ꯫" ꯊꯣꯏꯕꯤ ꯊꯕꯥꯅ ꯍꯥꯏꯔꯛꯂꯤꯕꯗꯨ ꯃꯨꯟꯅ ꯌꯦꯡꯗꯨꯅ ꯁꯥꯎꯅꯤꯡꯅ ꯍꯥꯏꯔꯛꯏ, "ꯀꯩꯅꯣ? ꯏꯊꯟꯇ ꯀꯃꯥꯏꯅ ꯆꯪꯗꯣꯏꯅꯣ? ꯀꯣꯟꯅ ꯆꯠꯂꯣ꯫ ꯉꯁꯤꯒꯤꯗꯤ ꯆꯪꯉꯁꯤ꯫" "ꯊꯣꯏꯕꯤ, ꯅꯪ ꯁꯥꯎꯔꯅꯨ꯫ ꯉꯁꯤꯒꯤꯗꯤ ꯑꯩ ꯆꯠꯂꯨꯔꯒꯦ, ꯑꯁ꯭ꯋꯥꯏ ꯐꯥꯎꯕꯗꯪ꯫ ꯅꯠꯇ꯭ꯔꯗꯤ ꯇꯥꯃꯣꯁꯦ ꯁꯥꯎꯔꯅꯦꯕ꯫" "ꯊꯣꯏꯕꯤ, ꯁꯥꯎꯕ ꯌꯥꯗꯦ꯫ ꯅꯪꯅ ꯐꯅꯕ ꯍꯥꯏꯕꯤꯌꯨ꯫" ꯊꯕꯥ ꯑꯃꯗꯤ ꯊꯧꯉꯝꯕ ꯒꯥꯔꯤ ꯊꯧꯗꯨꯅ ꯆꯠꯈꯤꯔꯝꯃꯤ꯫ ꯊꯣꯏꯕꯤꯗꯤ ꯆꯥꯛꯅ ꯁꯥꯎꯅꯤꯡꯅ ꯌꯦꯡꯍꯧꯔꯤ꯫ ꯄꯨꯔꯅꯤꯃꯥꯅ ꯊꯣꯛꯂꯛꯄꯗ ꯊꯣꯏꯕꯤ ꯆꯪꯉꯛꯄꯗꯨ ꯎꯔꯗꯨꯅ ꯍꯪꯂꯛꯏ, "ꯊꯣꯏꯕꯤ, ꯑꯩꯈꯣꯏ ꯊꯕꯥꯗꯤ ꯀꯥꯏꯗ ꯂꯩꯍꯧꯔꯒꯦ? ꯅꯪ ꯅꯊꯟꯇ ꯆꯪꯉꯛꯏꯕꯁꯤꯅ?" ꯈꯔꯒ ꯁꯥꯎꯅꯤꯡꯅ ꯍꯜꯂꯛꯄꯗ ꯄꯨꯔꯅꯤꯃꯥꯅ ꯑꯃꯨꯛ ꯍꯪꯂꯛꯄꯗꯨꯗ ꯁꯥꯎꯅ ꯈꯨꯝꯂꯛꯏ, "ꯅꯆꯥꯅꯨꯄꯤꯗꯣ ꯅꯨꯄꯥ ꯑꯃꯒ ꯆꯠꯈ꯭ꯔꯕꯅꯤ꯫ ꯄꯩꯁꯥ ꯄꯥꯏꯕꯗꯨꯗꯅꯦ ꯅꯞꯄꯤ ꯃꯥꯜꯂꯦ꯫ ꯑꯩꯅ ꯆꯪꯉꯁꯦꯒ ꯌꯥꯗꯦ, ꯆꯠꯈ꯭ꯔꯦ꯫" ꯊꯣꯏꯕꯤꯅ ꯍꯥꯏꯔꯛꯏꯕ ꯋꯥꯗꯨ ꯇꯥꯕꯗ ꯄꯨꯔꯅꯤꯃꯥ ꯄꯥꯈꯠꯅ ꯍꯪꯂꯛꯏ, "ꯀꯔꯤꯅꯣꯅꯦ ꯊꯣꯏꯕꯤ ꯅꯪꯅ ꯍꯥꯏꯔꯤꯕꯗꯨꯕꯣ? ꯀꯅꯥꯒꯤ ꯅꯨꯄꯥꯒꯅꯣ? ꯀꯅꯥꯅꯣ ꯃꯤ?" "ꯈꯪꯗꯦ, ꯍꯣꯔꯦꯟ ꯅꯆꯥꯅꯨꯄꯤ ꯍꯜꯂꯛꯑꯒ ꯍꯪꯉꯨ꯫" ꯁꯤ ꯍꯥꯏꯔꯝꯗꯨꯅ ꯊꯣꯏꯕꯤ ꯁꯥꯎꯅ ꯆꯠꯈꯤꯔꯝꯃꯤ꯫ ꯄꯨꯔꯅꯤꯃꯥꯁꯨ ꯍꯥꯏꯔꯝꯂꯤꯕ ꯋꯥꯗꯨ ꯇꯥꯕꯗ ꯌꯥꯝꯅ ꯄꯥꯈꯠꯂꯝꯃꯤ꯫ ꯁꯣꯝꯗꯅ ꯊꯧꯉꯝꯕꯅ ꯊꯕꯥꯕꯨ ꯆꯦꯜꯂꯕꯅꯤ ꯍꯥꯏꯗꯨꯅ ꯃꯌꯨꯝꯗ ꯄꯨꯗꯨꯅ ꯂꯥꯛꯏ꯫ "ꯇꯥꯃꯣ, ꯀꯥꯏꯗꯅꯣ ꯆꯠꯂꯤꯁꯦ? ꯊꯦꯡꯖꯤꯜꯂꯛꯑꯦ, ꯑꯩ ꯊꯤꯜꯂꯣꯕ ꯌꯨꯝꯗ꯫" "ꯊꯕꯥ, ꯑꯩꯈꯣꯏ ꯑꯅꯤ ꯉꯁꯤ ꯆꯦꯜꯂꯗꯣꯏꯅꯤ꯫ ꯑꯩꯈꯣꯏ ꯌꯨꯝꯗꯅꯤ ꯆꯠꯂꯤꯁꯦ꯫" "ꯀꯩꯅꯣ ꯌꯥꯔꯣꯏꯌꯦ ꯇꯥꯃꯣ, ꯏꯃꯥ ꯃꯊꯟꯇ ꯂꯩꯍꯧꯕꯅꯦ, ꯑꯩ ꯌꯨꯝꯗ ꯊꯤꯜꯂꯣꯕ꯫" ꯊꯧꯉꯝꯕ ꯊꯕꯥꯅ ꯍꯥꯏꯔꯤꯕꯗꯨ ꯇꯥꯁꯤꯟꯅꯗꯅ ꯒꯥꯔꯤ ꯀꯟꯅ ꯑꯗꯨꯝ ꯊꯧꯔꯤ꯫ ꯇꯥꯁꯤꯟꯅꯗꯕ ꯊꯧꯉꯝꯕꯒꯤ ꯃꯇꯧꯗꯨꯗ ꯊꯕꯥ ꯑꯃꯨꯛꯀ ꯍꯥꯏꯔꯛꯏ, ꯑꯩ ꯌꯨꯝꯗ ꯊꯤꯜꯂꯣ ꯍꯥꯏꯕꯅꯦ, ꯊꯦꯡꯈ꯭ꯔꯦ ꯍꯥꯏꯕꯅꯦ꯫" "ꯀꯩꯅꯣ? ꯅꯪ ꯌꯨꯝꯗ ꯊꯤꯟꯅꯕ ꯅꯠꯇꯦ ꯑꯩꯅ ꯅꯪ ꯄꯨꯔꯛꯏꯁꯦ꯫ ꯇꯨꯃꯤꯟꯅ ꯑꯗꯨꯝ ꯇꯣꯡꯉꯨ꯫" ꯊꯕꯥꯁꯨ ꯑꯣꯏꯔꯔꯣꯏ ꯈꯟꯗꯨꯅ ꯇꯨꯃꯤꯟꯅ ꯑꯗꯨꯝ ꯂꯩꯈ꯭ꯔꯦ꯫ ꯑꯗꯨꯝ ꯇꯧꯅ ꯊꯧꯉꯝꯕ ꯑꯃꯗꯤ ꯊꯕꯥ ꯆꯦꯟꯕ ꯇꯥꯈꯤꯔꯝꯃꯤ꯫ ꯁꯣꯝꯗꯅ ꯄꯨꯔꯅꯤꯃꯥ ꯅꯨꯡꯗꯥꯡ ꯇꯥꯔꯐꯥꯎ ꯃꯆꯥ ꯍꯜꯂꯛꯇꯕꯒꯤ ꯄꯥꯈꯠꯇꯨꯅ ꯊꯣꯏꯕꯤꯍꯣꯏꯗ ꯂꯥꯛꯇꯨꯅ ꯀꯧꯔꯛꯏ꯫ "ꯊꯣꯏꯕꯤ! ꯍꯥꯏ ꯊꯣꯏꯕꯤ! ꯃꯄꯥꯟꯗ ꯑꯝꯇ ꯊꯣꯛꯂꯛꯎꯅꯦ!" ꯊꯣꯏꯕꯤ ꯑꯃꯗꯤ ꯏꯕꯦꯍꯥꯏꯕꯤꯁꯨ ꯃꯄꯥꯟꯗ ꯀꯧꯔꯤꯕꯗꯨ ꯇꯥꯔꯗꯨꯅ ꯊꯣꯛꯂꯛꯇꯨꯅ ꯍꯥꯏꯔꯛꯏ ꯏꯕꯦꯍꯥꯏꯕꯤꯅ, "ꯏꯆꯦ, ꯀꯔꯤ ꯂꯩꯔꯦ ꯅꯨꯡꯗꯥꯡꯁꯤꯗ ꯂꯥꯛꯏꯁꯤꯕꯣ?" "ꯊꯣꯏꯕꯤꯗ ꯀꯩꯅꯣꯝꯃꯇ ꯍꯪꯒꯦ ꯍꯥꯏꯗꯅ ꯂꯥꯛꯄꯅꯤꯅꯦ ꯑꯩꯁꯦ꯫" "ꯀꯩꯅꯣ ꯏꯃꯥ, ꯀꯔꯤ ꯍꯪꯒꯦ ꯍꯥꯏꯕꯅꯣ?" "ꯏꯕꯦꯝꯃ ꯊꯣꯏꯕꯤ, ꯊꯕꯥꯗꯣ ꯍꯧꯖꯤꯛ ꯐꯥꯎꯕ ꯍꯜꯂꯛꯇ꯭ꯔꯤ꯫ ꯃꯥꯕꯨ ꯀꯅꯥꯒ ꯆꯠꯈꯤꯕꯅꯣ?" ꯊꯣꯏꯕꯤ ꯄꯨꯔꯅꯤꯃꯥꯅ ꯍꯥꯏꯔꯛꯏꯕ ꯋꯥꯗꯨ ꯇꯥꯕꯗ ꯊꯕꯥꯕꯨ ꯊꯧꯉꯝꯕꯅ ꯆꯦꯜꯂꯝꯃꯗ꯭ꯔꯥ ꯍꯥꯏꯅ ꯄꯥꯈꯠꯅ ꯍꯥꯏꯔꯛꯏ꯫ "ꯀꯔꯤ ꯍꯥꯏꯕ ꯏꯃꯥ? ꯊꯕꯥ ꯍꯜꯂꯛꯍꯧꯗ꯭ꯔꯦ ꯍꯥꯏꯕ? ꯁꯣꯏꯗ꯭ꯔꯦꯗꯅ꯫" "ꯀꯩꯅꯣ ꯊꯣꯏꯕꯤ ꯁꯣꯏꯗ꯭ꯔꯦ ꯍꯥꯏꯕꯣ? ꯀꯔꯤꯅꯣ? ꯏꯃꯥꯗ ꯃꯌꯦꯛ ꯁꯦꯡꯅ ꯑꯝꯇ ꯍꯥꯏꯌꯨꯕ꯫" ꯃꯆꯥꯅ ꯊꯧꯉꯝꯕꯒ ꯆꯠꯃꯤꯟꯅꯈꯤꯕꯅꯤ ꯍꯥꯏꯕꯗꯨ ꯇꯝꯕꯗꯒꯤ ꯏꯕꯦꯍꯥꯏꯕꯤꯁꯨ ꯈꯪꯉꯗꯨꯅ ꯍꯥꯏꯔꯛꯏ꯫ "ꯏꯆꯦ, ꯅꯆꯥꯅꯨꯄꯤ ꯇꯧꯉꯝꯕꯤꯗꯣ ꯆꯦꯜꯂꯝꯃꯅꯤ ꯁꯣꯏꯗꯅ꯫ ꯃꯃꯥꯟꯅꯕꯤꯅ ꯄꯥꯝꯖꯕ ꯈꯟꯖꯕ ꯅꯨꯄꯥꯗꯨꯕꯨ ꯅꯨꯡꯁꯤꯅꯕ ꯉꯝꯃꯤꯅꯦ꯫" ꯃꯃꯥꯅ ꯉꯥꯡꯂꯤꯕ ꯋꯥꯗꯨ ꯊꯣꯏꯕꯤꯁꯨ ꯀꯔꯤꯃꯠꯇ ꯍꯥꯏꯗꯦ, ꯇꯨꯃꯤꯟꯅ ꯑꯗꯨꯝ ꯂꯩꯔꯤ꯫ ꯄꯨꯔꯅꯤꯃꯥꯗꯤ ꯍꯪꯉꯛꯏ ꯉꯛꯅ, "ꯀꯔꯤ ꯋꯥꯅꯣꯅꯦ ꯏꯕꯦꯝꯃ, ꯅꯣꯏꯅ ꯍꯥꯏꯔꯤꯕꯁꯤꯕꯣ? ꯏꯆꯦꯕꯨ ꯒ꯭ꯌꯥꯟ ꯑꯃꯨꯛꯇ ꯇꯥꯍꯜꯂꯨ꯫" "ꯏꯆꯦ, ꯏꯝꯐꯥꯜꯗꯒꯤ ꯅꯨꯄꯥ ꯑꯃ ꯏꯆꯥꯅ ꯄꯥꯝꯃꯦꯌꯦ꯫ ꯑꯗꯨꯒ ꯅꯆꯥꯒ ꯑꯣꯏꯅ ꯈꯪꯅꯈ꯭ꯔꯕ ꯃꯥꯜꯂꯦ꯫ ꯑꯗꯨꯒ ꯆꯠꯃꯤꯟꯅꯈꯤ ꯍꯥꯏꯕꯅꯤ, ꯆꯦꯜꯂꯝꯃꯅꯤ ꯅꯆꯥꯗꯣ꯫" "ꯊꯣꯏꯕꯤ, ꯅꯪꯗꯤ ꯏꯃꯥꯗ ꯅꯍꯥꯟꯅ ꯍꯥꯏꯕ ꯌꯥꯗ꯭ꯔꯣ? ꯅꯣꯏꯅ ꯂꯣꯟꯅ ꯊꯨꯞꯅ ꯇꯧꯔꯤꯕ ꯑꯁꯤꯕꯨ ꯀꯔꯤꯒꯤꯅꯣ?" "ꯀꯔꯤ ꯋꯥꯅꯣꯅꯦ ꯏꯆꯦ? ꯅꯆꯥꯅꯨꯄꯤꯅ ꯅꯨꯄꯥ ꯀꯣꯏꯕꯗꯨꯕꯨ ꯃꯃꯥ ꯅꯪꯅ ꯈꯪꯐꯝ ꯊꯣꯛꯏ꯫" ꯄꯨꯔꯅꯤꯃꯥ ꯏꯕꯦꯍꯥꯏꯕꯤꯒꯤ ꯋꯥꯗꯨꯗ ꯌꯥꯝꯅ ꯁꯥꯎꯅꯤꯡꯉꯝꯃꯤ, ꯑꯗꯨꯕꯨ ꯀꯔꯤꯁꯨ ꯍꯥꯏꯔꯝꯗꯅ ꯍꯜꯂꯛꯏ꯫ ꯁꯣꯝꯗꯅ ꯃꯆꯥꯅꯨꯄꯥꯅ ꯅꯨꯄꯤ ꯆꯦꯜꯂꯛꯑꯦ ꯍꯥꯏꯗꯨꯅ ꯌꯥꯝꯅ ꯍꯔꯥꯎꯔꯝꯃꯤ꯫ ꯑꯁꯨꯝ ꯇꯧꯅ ꯅꯣꯡꯉꯥꯜꯂꯒ ꯄꯥꯎ ꯍꯥꯏꯗꯣꯛꯄ ꯂꯥꯛꯇꯨꯅ ꯋꯥꯔꯤ ꯀꯌꯥ ꯁꯥꯟꯅꯔꯗꯨꯅ ꯄꯨꯔꯅꯤꯃꯥꯅ ꯃꯆꯥꯅꯨꯄꯤꯕꯨ ꯉꯟꯅ ꯊꯤꯟꯕꯤꯔꯛꯎ ꯍꯥꯏꯗꯨꯅ ꯊꯕꯥꯕꯨ ꯉꯟꯅ ꯊꯤꯟꯕꯤꯔꯝꯃꯤ꯫ ꯂꯨꯍꯣꯡꯕꯗꯁꯨ ꯌꯥꯅꯈꯤꯔꯝꯃꯤ꯫ ꯃꯆꯥꯅꯨꯄꯤ ꯊꯤꯜꯂꯛꯑꯗꯨꯅ ꯐꯃꯨꯡꯗ ꯐꯝꯃꯤ꯫ ꯄꯨꯔꯅꯤꯃꯥꯁꯨ ꯃꯆꯥꯒꯤ ꯃꯅꯥꯛꯇ ꯆꯪꯉꯛꯇꯨꯅ ꯍꯥꯏꯔꯛꯏ, "ꯏꯕꯦꯝꯃ, ꯏꯆꯥꯅ ꯑꯁꯨꯝꯅ ꯇꯧꯔꯝꯒꯅꯤ ꯍꯥꯏꯕꯗꯤ ꯏꯃꯥꯗꯤ ꯈꯜꯂꯨꯗꯦ꯫ ꯀꯌꯥꯗꯤ ꯄꯥꯈꯠꯂꯨꯔꯦ ꯏꯃꯥꯗꯤ꯫" "ꯏꯃꯥ, ꯑꯩ ꯃꯥꯒ ꯈꯪꯅꯕ ꯈꯔ ꯀꯨꯏꯔꯦ꯫ ꯏꯃꯥꯗ ꯋꯥ ꯂꯣꯠꯂꯦ ꯍꯥꯏꯗꯨꯅ ꯁꯥꯎꯕꯤꯒꯅꯨꯀꯣ ꯏꯃꯥ꯫" "ꯀꯩꯒꯤ ꯁꯥꯎꯗꯣꯏꯅꯣ? ꯁꯥꯎꯗꯦ꯫ ꯑꯗꯣ ꯏꯃꯥ ꯋꯥ ꯑꯃ ꯍꯪꯒꯦ, ꯁꯦꯡꯅ ꯈꯨꯝꯃꯨ꯫" "ꯀꯩ ꯋꯥꯅꯣ ꯏꯃꯥ?" "ꯅꯪꯅ ꯆꯦꯜꯂꯨꯔꯤꯕ ꯅꯨꯄꯥꯁꯦ ꯊꯣꯏꯕꯤꯅ ꯄꯥꯝꯖꯕ ꯅꯨꯄꯥꯅꯤ ꯍꯥꯏ, ꯆꯨꯝꯕ꯭ꯔꯣ?" "ꯀꯩꯅꯣ ꯍꯥꯏꯗꯨꯕꯣ ꯏꯃꯥ? ꯑꯩꯒ ꯇꯥꯃꯣꯗꯨꯒ ꯈꯪꯅꯕ ꯃꯥꯁꯨ ꯈꯪꯕꯅꯦ꯫ ꯃꯥꯅ ꯇꯥꯃꯣꯕꯨ ꯅꯨꯡꯁꯤ ꯍꯥꯏꯕꯗꯤ ꯑꯩꯗꯤ ꯈꯪꯗꯦ꯫" "ꯐꯔꯦ ꯐꯔꯦ, ꯄꯣꯊꯥꯔꯨ ꯌꯥꯔꯦ꯫ ꯏꯃꯥ ꯆꯥꯛ ꯊꯥꯒꯠꯂꯨꯈꯤꯒꯦ꯫" ꯊꯕꯥ ꯃꯃꯥꯅ ꯍꯥꯏꯔꯝꯂꯤꯕꯗꯨ ꯀꯔꯤꯅꯣ ꯍꯥꯏꯅ ꯈꯜꯂꯤ꯫ ꯑꯁꯨꯝꯅ ꯁꯨꯝ ꯍꯧꯈꯤꯕꯅ ꯑꯍꯜ ꯂꯃꯟ ꯌꯥꯅꯗꯨꯅ ꯊꯕꯥ ꯑꯃꯗꯤ ꯊꯧꯉꯝꯕ ꯂꯨꯍꯣꯡꯈꯤꯔꯝꯃꯤ꯫ ꯊꯧꯉꯝꯕ ꯑꯃꯗꯤ ꯊꯕꯥ ꯆꯥꯛ ꯏꯟꯅꯔꯤ꯫ ꯁꯥꯟꯇꯤꯅ ꯃꯃꯧꯒ ꯃꯆꯥꯒꯗ ꯌꯦꯡꯗꯨꯅ, "ꯏꯁ, ꯑꯩꯒꯤ ꯏꯃꯧꯁꯦ ꯑꯣꯟꯊꯣꯛꯅ ꯐꯖꯈ꯭ꯔꯦ꯫ ꯌꯦꯡꯕꯒꯤ ꯄꯦꯟꯕ ꯅꯥꯏꯗꯦꯗ ꯑꯩꯗꯤ꯫" "ꯐꯖꯩꯕꯨ, ꯂꯩꯀꯥꯏꯁꯤꯗ ꯑꯩꯒꯤ ꯏꯃꯧꯗꯒꯤ ꯍꯦꯟꯅ ꯐꯖꯕ ꯂꯩꯗꯧ ꯃꯥꯟꯗ꯭ꯔꯤꯕꯣ ꯃꯃꯥ?" ꯃꯅꯦꯝ ꯃꯀꯨ ꯑꯅꯤꯅ ꯊꯕꯥꯕꯨ ꯌꯥꯝ ꯂꯨꯅ ꯇꯧꯕꯤꯗꯨꯅ ꯃꯆꯥ ꯁꯛꯅ ꯌꯨꯝꯁꯤꯗ ꯊꯝꯕꯤ꯫ ꯁꯣꯝꯗꯅ ꯊꯣꯏꯕꯤ ꯂꯨꯍꯣꯡꯕ ꯅꯨꯃꯤꯠꯇꯨꯁꯨ ꯌꯥꯎꯔꯝꯗꯦ, ꯑꯗꯨꯕꯨ ꯃꯥ ꯁꯥꯎꯅꯤꯡꯕꯅꯗꯤ ꯂꯣꯏꯔꯝꯃꯤ꯫ ꯃꯃꯥ ꯏꯕꯦꯍꯥꯏꯕꯤꯅ ꯐꯠꯇꯕ ꯑꯃꯨꯛ ꯇꯥꯛꯄꯤꯔꯝꯃꯤ꯫ "ꯍꯥꯏ, ꯀꯔꯤꯅꯣ ꯅꯪꯅ ꯆꯥꯛ ꯆꯥꯗꯕꯤꯒ ꯇꯧꯔꯤꯕꯁꯤꯕꯣ? ꯀꯔꯤꯃꯠꯇ ꯈꯜꯂꯨꯅꯨ꯫ ꯏꯆꯥꯅ ꯑꯗꯨꯛ ꯄꯥꯝꯂꯕꯗꯤ ꯑꯇꯣꯝꯕꯤ ꯑꯣꯏꯔꯁꯨꯅꯦ ꯃꯨꯟꯒꯗꯕꯅꯤ꯫" "ꯏꯃꯥ, ꯑꯗꯨꯕꯨ ꯌꯥꯒꯗ꯭ꯔꯣ? ꯀꯃꯥꯏꯅ ꯇꯧꯗꯣꯏꯅꯣ?" "ꯀꯔꯤꯒꯤ ꯌꯥꯗꯅꯤ? ꯌꯥꯅꯤ, ꯌꯥꯅꯤ꯫ ꯏꯃꯥ ꯁꯤꯟꯒꯦ ꯌꯥꯅꯕꯗꯣ꯫" ꯑꯁꯨꯝꯅ ꯃꯃꯥ ꯃꯆꯥ ꯄ꯭ꯂꯥꯟ ꯀꯌꯥ ꯁꯤꯟꯗꯨꯅ ꯃꯇꯥꯡ ꯆꯥꯕ ꯅꯨꯃꯤꯠ ꯉꯥꯏꯗꯨꯅ ꯂꯩꯈꯤ꯫ ꯃꯇꯝ ꯈꯔ ꯍꯧꯈ꯭ꯔꯦ꯫ ꯊꯕꯥꯁꯨ ꯍꯧꯖꯤꯛꯇꯤ ꯃꯃꯥ ꯑꯣꯏꯒꯗꯧꯔꯦ꯫ ꯏꯃꯨꯡꯁꯤꯗ ꯂꯩꯔꯤꯕ ꯃꯤꯑꯣꯏ ꯈꯨꯗꯤꯡ ꯍꯔꯥꯎ ꯃꯤꯅꯣꯛ ꯇꯝꯂꯦ꯫ ꯁꯥꯟꯇꯤꯅ ꯃꯃꯧꯗ ꯌꯦꯡꯂꯒ, "ꯏꯃꯧꯗꯤ ꯁꯅꯥꯅꯤ꯫ ꯏꯃꯧꯅ ꯂꯥꯛꯄꯗꯒꯤ ꯌꯨꯝꯁꯤꯁꯨ ꯂꯟ ꯆꯪꯕ, ꯅꯨꯡꯉꯥꯏꯕ ꯍꯥꯏꯕꯗꯨ ꯑꯣꯏꯔꯦ꯫" "ꯍꯥꯏꯒꯨꯝꯃꯗꯅ ꯅꯨꯄꯤ, ꯏꯃꯧꯁꯤ ꯁꯅꯥꯅꯤꯀꯣ꯫ ꯃꯥꯅ ꯂꯥꯛꯄꯗ ꯏꯃꯨꯡꯁꯤ ꯂꯟ ꯆꯪꯉꯤ꯫ ꯏꯁꯨ ꯁꯅꯥ ꯑꯃꯁꯨ ꯎꯒꯗꯧꯔꯦ꯫" "ꯏꯃꯥ, ꯄꯥꯕꯨꯡ, ꯑꯗꯨꯕꯨꯗꯤ ꯅꯆꯥꯅ ꯄꯨꯔꯛꯄ ꯅꯨꯄꯤꯅꯤꯗꯅ꯫ ꯑꯩꯅ ꯇꯧꯕꯕꯨ ꯁꯣꯏ ꯍꯥꯏꯕ꯭ꯔꯣ?" ꯊꯕꯥ ꯃꯄꯨꯔꯣꯏꯕꯗ ꯌꯦꯡꯂꯒ, "ꯅꯪꯅꯅꯦ, ꯃꯤꯅ ꯉꯥꯡꯂꯤꯕ ꯈꯨꯗꯤꯡ ꯏꯌꯥꯎꯗ ꯌꯥꯎꯏ꯫" "ꯌꯥꯎꯕꯅꯤ, ꯌꯥꯎꯕꯅꯤ꯫ ꯏꯀꯥꯏꯕꯁꯨ ꯈꯪꯗ꯭ꯔꯕꯅꯤ ꯃꯁꯤ꯫" "ꯑꯩꯒꯤ ꯅꯨꯄꯤꯗꯅꯤ ꯅꯣꯏꯅ ꯍꯥꯏꯗꯣ, ꯑꯗꯨꯒꯤ ꯍꯥꯏꯕꯅꯤ ꯀꯩꯅꯣ꯫ ꯇꯧꯔꯤꯁꯤ ꯌꯦꯡꯉꯨꯅꯦ ꯃꯁꯦ, ꯏꯀꯥꯏꯕꯒ ꯈꯪꯗ꯭ꯔ ꯃꯥꯜꯂꯤꯅꯦ꯫" "ꯑꯗꯨꯕꯨꯗꯤ ꯅꯪꯒꯤ ꯅꯆꯥꯅꯤꯗꯅ꯫" ꯉꯥꯡꯅꯔꯤꯕ ꯇꯧꯅꯔꯤꯕ ꯑꯗꯨ ꯇꯥꯕꯗ ꯊꯕꯥꯁꯨ ꯌꯥꯝꯅ ꯅꯣꯛꯂꯝꯃꯤ꯫ ꯅꯨꯃꯤꯠ ꯈꯔ ꯍꯧꯈ꯭ꯔꯦ꯫ ꯊꯧꯉꯝꯕ ꯊꯕꯥꯍꯣꯏꯒꯤ ꯂꯩꯀꯥꯏꯗ ꯊꯤꯀꯥ ꯃꯆꯥ ꯃꯆꯥ ꯇꯧꯕꯒꯤ ꯇꯣꯏꯅ ꯂꯥꯛꯏ꯫ ꯏꯕꯦꯍꯥꯏꯕꯤꯒ ꯊꯣꯏꯕꯤꯒꯁꯨ ꯊꯧꯁꯤꯟ ꯀꯌꯥ ꯁꯤꯟꯅꯗꯨꯅ ꯊꯧꯉꯝꯕꯕꯨ ꯂꯥꯛꯄ ꯉꯥꯏꯔꯤ꯫ ꯊꯧꯉꯝꯕ ꯅꯨꯡꯗꯥꯡ ꯋꯥꯏꯔꯝꯗꯨ ꯃꯥꯒꯤ ꯊꯕꯛ ꯃꯐꯝꯗꯨ ꯌꯦꯡꯁꯤꯟꯕ ꯂꯥꯛꯏ꯫ ꯊꯧꯉꯝꯕ ꯂꯥꯛꯄ ꯎꯕꯗ ꯊꯣꯏꯕꯤꯗꯨ ꯊꯨꯅ ꯊꯣꯛꯂꯛꯇꯨꯅ ꯀꯧꯔꯛꯏ, "ꯇꯥꯃꯣ, ꯀꯥꯏꯗ ꯆꯠꯂꯨꯏꯅꯣ? ꯌꯥꯝ ꯊꯥꯖꯗꯤꯌꯦ꯫" ꯊꯧꯉꯝꯕꯁꯨ ꯊꯣꯏꯕꯤ ꯑꯣꯏꯔꯝꯕꯗꯨꯗ ꯅꯣꯛꯂꯒ, "ꯑꯦ, ꯅꯪ ꯑꯣꯏꯔꯦ? ꯑꯩꯗꯣ ꯁꯤꯗ ꯊꯕꯛ ꯄꯥꯏꯔꯤꯌꯦ, ꯑꯗꯨꯒꯤ ꯃꯐꯝꯗꯨ ꯌꯦꯡꯕ ꯂꯥꯛꯄꯅꯦ꯫" "ꯐꯔꯦ ꯑꯗꯨꯗꯤ ꯇꯥꯃꯣ, ꯂꯥꯛꯑꯣ, ꯑꯩꯈꯣꯏꯗ ꯆꯥ ꯒ꯭ꯂꯥꯁ ꯑꯃ ꯊꯛꯎꯈꯤꯁꯦ꯫" "ꯌꯥꯔꯦꯗ, ꯑꯩꯁꯦ ꯊꯦꯡꯈ꯭ꯔꯅꯤ, ꯊꯕꯛ ꯃꯐꯝꯁꯨ ꯍꯥꯏꯖꯤꯜꯂꯨꯗꯣꯏꯅꯦ꯫" "ꯀꯨꯏꯔꯣꯏꯌꯦ ꯇꯥꯃꯣ, ꯂꯥꯛꯑꯣ, ꯊꯛꯎꯁꯦ꯫ ꯊꯕꯥꯒꯤ ꯃꯔꯝꯁꯨ ꯈꯔ ꯍꯪꯒꯦ꯫" ꯊꯧꯉꯝꯕꯗꯨ ꯎꯄꯥꯏ ꯂꯩꯇꯅ ꯆꯪꯉꯛꯏ, ꯈꯪꯅꯔꯨꯕ ꯀꯧꯕꯅꯤꯅ꯫ ꯃꯆꯥꯅ ꯊꯧꯉꯝꯕꯕꯨ ꯄꯨꯗꯨꯅ ꯆꯪꯂꯛꯄꯗꯨ ꯎꯕꯗ ꯏꯕꯦꯍꯥꯏꯕꯤ ꯃꯅꯤꯡ ꯊꯣꯡ ꯐꯥꯎꯗꯨꯅ ꯊꯣꯛꯈꯤ꯫ ꯊꯧꯉꯝꯕꯕꯨ ꯐꯝꯍꯟꯗꯨꯅ ꯊꯅꯝꯂꯒ ꯊꯣꯏꯕꯤꯗꯨ ꯃꯥꯒꯤ ꯀꯥꯗ ꯆꯪꯗꯨꯅ ꯗ꯭ꯔꯦꯁ ꯍꯣꯡꯗꯣꯛꯏ꯫ ꯑꯗꯨꯒ ꯊꯣꯛꯂꯛꯄꯗ ꯇꯨꯁꯤꯟꯗꯨꯅ ꯂꯥꯎꯔꯛꯏ꯫ ꯊꯣꯏꯕꯤꯅ ꯂꯥꯎꯔꯛꯄꯗꯨꯗ ꯊꯧꯉꯝꯕꯁꯨ ꯀꯩꯗꯧꯔꯒꯦ ꯍꯪꯗꯨꯅ ꯆꯪꯉꯛꯏ꯫ ꯊꯧꯉꯝꯕ ꯆꯪꯕꯗꯤ ꯈꯤꯇꯪ ꯇꯜꯂꯤ꯫ ꯊꯣꯏꯕꯤꯒꯤ ꯐꯨꯔꯤꯠꯇꯨ ꯈꯔꯁꯨ ꯀꯧꯔꯦ꯫ ꯑꯗꯨꯕꯨ ꯊꯣꯏꯕꯤꯅ ꯍꯥꯏꯔꯛꯏ, "ꯇꯥꯃꯣ, ꯑꯩꯕꯨ ꯑꯝꯇ ꯆꯤꯡꯈꯠꯄꯤꯌꯣ꯫ ꯑꯩ ꯈꯣꯡꯁꯦ ꯍꯧꯒꯠꯄ ꯉꯝꯗ꯭ꯔꯦ꯫" ꯊꯧꯉꯝꯕꯁꯨ ꯊꯣꯏꯕꯤꯅ ꯍꯥꯏꯔꯛꯄꯗꯨꯗꯗꯤ ꯆꯪꯁꯤꯟꯗꯨꯅ ꯆꯤꯡꯈꯠꯄꯤ꯫ ꯊꯣꯏꯕꯤꯅ ꯃꯈꯣꯡ ꯑꯗꯨ ꯁꯦꯛꯆꯤꯟꯅꯗꯨꯅ ꯆꯠꯄ ꯉꯝꯂꯔꯣꯏ ꯍꯥꯏꯕꯗ ꯊꯧꯉꯝꯕꯅ ꯊꯥꯡꯒꯦ ꯍꯥꯏꯗꯨꯅ ꯄꯝꯈꯠꯄꯒ ꯂꯩꯀꯥꯏ ꯃꯤꯌꯥꯝꯗꯨ ꯆꯪꯉꯛꯇꯨꯅ ꯍꯥꯏꯔꯛꯏ, "ꯍꯔꯦ ꯍꯔꯦ, ꯀꯩꯅꯣ ꯇꯧꯔꯤꯁꯤꯗꯤ? ꯅꯃꯥ ꯂꯩꯇ꯭ꯔꯤꯉꯩ ꯅꯪꯗꯤ ꯂꯤꯂꯥ ꯁꯥꯟꯅꯔꯤꯕ ꯖꯥꯠꯅꯤꯗꯅ꯫ ꯍꯩ, ꯃꯌꯥꯝ ꯂꯝꯆꯠ ꯅꯥꯏꯗꯕꯤ ꯅꯥꯏꯗꯕ ꯑꯅꯤꯁꯦ ꯄꯨꯊꯣꯔꯛꯎ, ꯀꯩꯅꯥ ꯀꯠꯊꯣꯛꯁꯤ꯫" ꯏꯕꯦꯍꯥꯏꯕꯤꯅ ꯄꯩꯁꯥ ꯄꯤꯗꯨꯅ ꯅꯦꯛꯄ ꯈꯔꯗꯨꯅ ꯑꯅꯤ ꯑꯗꯨꯕꯨ ꯆꯤꯡꯊꯣꯛꯇꯨꯅ ꯀꯩꯅꯥ ꯀꯠꯅꯕ ꯇꯧꯔꯤ꯫ ꯊꯧꯉꯝꯕ ꯑꯁꯦꯡꯕ ꯑꯆꯨꯝꯕꯗꯨ ꯍꯥꯏꯔꯤ, ꯑꯗꯨꯕꯨ ꯀꯅꯥꯁꯨ ꯇꯥꯕꯤꯗꯦ꯫ ꯊꯣꯏꯕꯤꯁꯨ ꯈꯪꯗꯕ ꯁꯥꯗꯨꯅ ꯀꯞꯁꯤꯟꯅꯗꯨꯅ ꯍꯥꯏꯔꯤ꯫ ꯂꯩꯀꯥꯏ ꯃꯤꯌꯥꯝꯅ ꯌꯥꯗꯕꯗꯒꯤ ꯑꯅꯤꯗꯣ ꯀꯩꯅꯥ ꯀꯠꯈꯤ꯫ ꯊꯣꯏꯕꯤꯕꯨ ꯄꯨꯗꯨꯅ ꯆꯠꯀꯗꯕꯅꯤ, ꯅꯠꯇ꯭ꯔꯕꯗꯤ ꯑꯐꯕ ꯑꯣꯏꯔꯣꯏ ꯍꯥꯏꯕꯗꯒꯤ ꯊꯧꯉꯝꯕꯁꯨ ꯊꯣꯏꯕꯤꯕꯨ ꯄꯨꯗꯨꯅ ꯂꯥꯛꯈꯤ꯫ ꯊꯣꯏꯕꯤꯁꯨ ꯀꯞꯁꯤꯟꯅꯗꯨꯅ ꯍꯥꯏꯔꯤ, "ꯇꯥꯃꯣ, ꯑꯩꯕꯨ ꯉꯥꯛꯄꯤꯌꯨꯀꯣ꯫ ꯑꯩꯅ ꯃꯔꯝ ꯑꯣꯏꯔꯒ ꯇꯥꯃꯣꯕꯨꯁꯨ ꯃꯤꯡꯆꯠ ꯊꯤꯍꯜꯂꯦ꯫" ꯊꯧꯉꯝꯕꯗꯤ ꯈꯨꯝꯗꯦ꯫ ꯒꯥꯔꯤꯗꯨ ꯊꯧꯗꯨꯅ ꯃꯌꯨꯝ ꯇꯝꯅ ꯂꯥꯛꯏ꯫ ꯊꯕꯥꯗꯨ ꯃꯄꯨꯔꯣꯏꯕ ꯍꯜꯂꯛꯄ ꯃꯈꯣꯜ ꯇꯥꯕꯗ ꯆꯦꯟꯊꯣꯔꯛꯄꯗ ꯎꯔꯦ꯫ ꯃꯄꯨꯔꯣꯏꯕꯅ ꯃꯉꯛꯁꯝꯗ ꯂꯩ ꯄꯔꯦꯡ ꯌꯥꯟꯗꯨꯅ ꯅꯨꯄꯤ ꯑꯃ ꯄꯨꯔꯛꯏꯕꯗꯣ꯫ "ꯇꯥꯃꯣ, ꯀꯩꯅꯣ ꯇꯧꯔꯛꯏꯁꯤꯕꯣ? ꯅꯨꯄꯤ ꯑꯁꯤ ꯀꯅꯥꯅꯣ?" "ꯊꯕꯥ, ꯅꯪ ꯁꯥꯎꯈꯤꯅꯨ꯫ ꯑꯩ ꯋꯥꯔꯤ ꯄꯨꯝꯕ ꯇꯝꯂꯒꯦ꯫ ꯏꯃꯨꯡ ꯆꯪꯉꯁꯤ꯫" ꯊꯕꯥ ꯅꯨꯄꯤꯗꯨꯗ ꯌꯦꯡꯂꯛꯏ꯫ ꯊꯣꯏꯕꯤ ꯑꯣꯏꯔꯝꯕꯗꯨꯗ ꯁꯥꯎꯅ, "ꯊꯣꯏꯕꯤ, ꯀꯩꯅꯣ ꯅꯣꯏ ꯇꯧꯔꯛꯏꯁꯦ? ꯍꯥ? ꯅꯣꯏ ꯇꯧꯔꯛꯏꯁꯦ ꯀꯩꯅꯣ ꯍꯥꯏꯕꯅꯦ?" "ꯊꯕꯥ, ꯏꯃꯨꯡ ꯆꯪꯉꯣ꯫ ꯃꯤꯅ ꯇꯥꯔ ꯀꯩꯅꯣꯝ ꯈꯜꯂꯅꯤ꯫" ꯑꯁꯨꯝꯅ ꯆꯪꯉꯛꯇꯨꯅ ꯃꯃꯥ ꯃꯄꯥ ꯑꯃꯗꯤ ꯊꯕꯥꯗ ꯋꯥꯔꯤ ꯑꯗꯨ ꯂꯤꯔꯝꯃꯤ꯫ ꯑꯗꯨꯕꯨ ꯊꯕꯥꯅꯗꯤ ꯊꯣꯏꯕꯤꯅ ꯁꯤꯟꯕ ꯁꯣꯏꯗꯅ ꯑꯣꯏꯒꯅꯤ ꯈꯪꯂꯝꯃꯤ꯫ "ꯊꯣꯏꯕꯤ, ꯃꯥꯁꯦ ꯑꯩꯒꯤ ꯏꯄꯨꯔꯣꯏꯕꯅꯦ꯫ ꯑꯩꯒꯤ ꯏꯆꯥꯒꯤ ꯃꯄꯥ ꯑꯣꯏꯒꯗꯧꯔꯤꯕ꯫ ꯅꯪ ꯑꯩ ꯄꯤꯛꯂꯤꯉꯩꯗꯒꯤ ꯇꯤꯟꯅꯔꯛꯄꯅꯦ꯫ ꯑꯩꯒꯤ ꯈꯟꯕꯤꯌꯨ꯫ ꯁꯤꯗ ꯑꯩꯒꯤ ꯏꯔꯥꯜ ꯂꯩꯇꯦ꯫ ꯂꯩꯕꯥꯛ ꯃꯤꯌꯥꯝꯅ ꯀꯩꯅꯥ ꯀꯜꯂꯛꯑꯕꯅꯦ꯫ ꯑꯩ ꯌꯨꯝꯗ ꯍꯟꯕ ꯉꯝꯂꯣꯏ꯫ ꯊꯣꯏꯕꯤ, ꯃꯥꯁꯦ ꯑꯩꯒꯤ ꯏꯄꯨꯔꯣꯏꯕꯅꯦ꯫ ꯅꯃꯥꯟꯅꯕꯤꯒꯤ ꯅꯨꯄꯥꯁꯤꯗ ꯅꯪꯅ ꯂꯩꯒꯅꯤ ꯈꯜꯂꯤꯗꯨꯕꯨ ꯅꯪꯕꯨ ꯀꯔꯝꯕ ꯅꯨꯄꯤꯅꯣ? ꯅꯨꯄꯥꯒ ꯑꯝꯇ ꯂꯩꯖꯗ꯭ꯔꯕꯣ?" ꯊꯣꯏꯕꯤꯁꯨ ꯃꯆꯤꯟ ꯋꯥꯠꯇꯦ, ꯑꯗꯨꯃꯛ ꯈꯨꯝꯂꯛꯏ꯫ "ꯅꯪꯒꯤ ꯅꯨꯄꯥꯅꯦ ꯍꯥꯏꯗꯨꯅ ꯑꯩꯒꯤ ꯄꯨꯟꯁꯤꯁꯤꯕꯨꯗꯤ ꯃꯥꯡꯍꯜꯂꯒꯦ ꯍꯥꯏꯔꯤꯕ꯭ꯔꯣ? ꯑꯩꯒꯤ ꯏꯖꯠꯇꯤ ꯂꯩꯇꯕ꯭ꯔꯣ?" ꯑꯅꯤꯗꯨꯅ ꯉꯥꯡꯅꯔꯤꯕꯗꯨ ꯇꯥꯔꯒ ꯊꯧꯉꯝꯕꯅ, "ꯌꯥꯔꯦ ꯇꯣꯛꯑꯣ ꯊꯕꯥ, ꯃꯥꯒꯤꯁꯨ ꯃꯔꯥꯜ ꯂꯩꯇꯦ꯫ ꯃꯥꯁꯨ ꯁꯤꯗ ꯂꯩꯖꯔꯁꯅꯨ ꯌꯥꯔꯦ꯫" "ꯑꯩ ꯃꯗꯨ ꯉꯝꯂꯣꯏꯌꯦ꯫ ꯑꯩꯒꯤ ꯆꯥꯛꯂꯨꯛꯄꯨ ꯃꯤꯅ ꯃꯨꯠꯂꯒ ꯑꯩꯅ ꯀꯔꯝꯅ ꯇꯨꯃꯤꯟꯅ ꯂꯩꯗꯣꯏꯅꯣ?" "ꯑꯩꯁꯨ ꯅꯪꯒꯤ ꯅꯅꯥꯛꯇ ꯂꯩꯗꯣꯏꯁꯤꯗꯤ꯫ ꯃꯥꯁꯨ ꯂꯩꯖꯔꯁꯅꯨ ꯌꯥꯔꯦ꯫" "ꯌꯥꯔꯣꯏ, ꯃꯗꯨ ꯌꯥꯔꯣꯏ꯫ ꯑꯩ ꯂꯩꯔꯤꯉꯩꯗ ꯃꯗꯨ ꯌꯥꯔꯣꯏ꯫" ꯁꯤ ꯍꯥꯏꯗꯨꯅ ꯊꯣꯏꯕꯤꯕꯨ ꯃꯁꯝ ꯐꯣꯏꯗꯨꯅ ꯇꯥꯟꯊꯣꯛꯑꯝꯃꯤ꯫ ꯊꯧꯉꯝꯕꯅ ꯊꯕꯥꯕꯨ ꯈꯨꯄꯥꯛꯅ ꯊꯥꯔꯒ, "ꯑꯩꯅ ꯇꯣꯛꯑꯣ ꯍꯥꯏꯔꯗꯤ ꯇꯣꯛꯑꯣꯗꯅ꯫ ꯃꯥꯁꯨ ꯑꯩꯒꯤ ꯅꯨꯄꯤꯅꯤ꯫ ꯅꯪ ꯀꯩꯗꯧꯒꯦ ꯍꯥꯏꯕꯅꯣ? ꯃꯥꯒꯤ ꯃꯔꯥꯜ ꯀꯩꯅꯣ ꯁꯤꯗ?" ꯃꯆꯥꯅ ꯇꯧꯔꯤꯕꯗꯨ ꯌꯥꯅꯤꯡꯗꯕꯒꯤ ꯃꯇꯧ ꯎꯠꯇꯨꯅ ꯃꯃꯥ ꯁꯥꯟꯇꯤꯅ ꯍꯥꯏꯔꯛꯏ, "ꯍꯩ ꯊꯣꯏꯕ, ꯅꯪꯅ ꯏꯃꯧꯗ ꯐꯨꯕ ꯌꯥꯕ꯭ꯔꯥ? ꯃꯁꯤ ꯄꯨꯝꯅꯃꯛ ꯅꯪꯅ ꯊꯣꯛꯍꯟꯕꯅꯤ꯫ ꯏꯃꯧꯗ ꯈꯨꯠ ꯊꯥꯒꯅꯨ꯫" "ꯑꯣ, ꯉꯁꯤꯗꯤ ꯇꯥꯃꯣꯅ ꯃꯥꯒꯤꯗꯃꯛꯇ ꯑꯩꯕꯨ ꯐꯨꯕ ꯉꯝꯂꯕ ꯅꯠꯇ꯭ꯔꯣ? ꯐꯩ, ꯑꯩ ꯉꯁꯤꯗꯒꯤ ꯏꯄꯥꯝꯗ ꯆꯠꯀꯅꯤ꯫" "ꯑꯩꯅ ꯅꯪꯕꯨ ꯅꯄꯥꯝꯗ ꯆꯠꯂꯣꯗꯤ ꯍꯥꯏꯗꯦꯗꯅ꯫ ꯃꯥꯒꯤꯁꯨ ꯃꯔꯥꯜ ꯂꯩꯇꯦ꯫ ꯃꯥꯁꯨ ꯅꯨꯄꯤꯅꯤ꯫ ꯃꯥꯒꯤ ꯏꯖꯠꯁꯨ ꯈꯔ ꯈꯜꯂꯣ꯫" "ꯌꯥꯔꯦ, ꯁꯤꯗ ꯊꯣꯛꯅꯕ ꯊꯣꯏꯕꯤꯅ ꯁꯤꯟꯕꯅꯦ꯫ ꯑꯩꯁꯨ ꯈꯪꯉꯦ꯫ ꯊꯣꯏꯕꯤꯅ ꯇꯥꯃꯣꯕꯨ ꯄꯥꯝꯃꯦ ꯍꯥꯏꯕ꯫ ꯐꯔꯦ, ꯉꯁꯤꯗꯒꯤ ꯅꯨꯡꯉꯥꯏꯅ ꯂꯩꯍꯧꯔꯣ꯫" ꯊꯕꯥꯗꯨ ꯁꯥꯎꯗꯨꯅ ꯃꯄꯥꯝꯗ ꯆꯠꯅꯕ ꯂꯣꯏꯁꯤꯜꯂꯤ꯫ ꯊꯧꯉꯝꯕꯁꯨ ꯃꯁꯥꯅ ꯃꯔꯥꯜ ꯂꯩꯕ ꯑꯃꯒꯨꯝ ꯀꯔꯤꯁꯨ ꯍꯥꯏꯕ ꯉꯝꯖꯗꯦ꯫ ꯃꯅꯦꯝ ꯃꯀꯨꯅ ꯀꯟꯅ ꯈꯥꯝꯂꯕꯁꯨ ꯊꯕꯥ ꯇꯥꯈꯤꯗ꯭ꯔꯦ꯫ ꯁꯥꯎꯅ ꯃꯄꯥꯝꯗ ꯍꯟꯈꯤ꯫ ꯊꯣꯏꯕꯤꯗꯤ ꯊꯕꯥꯅ ꯆꯠꯈꯤꯕꯗꯨꯗ ꯅꯣꯛ ꯅꯣꯛꯇꯨꯅ ꯌꯦꯡꯍꯧꯔꯤ꯫ ꯃꯃꯥꯟꯅꯕꯤꯒꯤ ꯑꯋꯥꯕꯕꯨ ꯈꯪꯕꯤꯗꯕꯤ, ꯇꯧꯉꯝꯕꯤ꯫ ꯃꯃꯥꯟꯅꯕꯤꯒꯤ ꯅꯨꯄꯥꯕꯨ ꯅꯝꯗꯅ ꯂꯩꯁꯤꯟꯈꯤ ꯊꯣꯏꯕꯤ꯫